ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯊꯝꯖꯒꯦ꯫ ꯑꯍꯥꯟꯕꯗ, ꯄꯣꯖꯤꯇꯤꯚ ꯑꯣꯏꯔꯒ ꯁꯤꯈꯤꯕ ꯀꯌꯥ ꯃꯁꯤꯡ ꯄꯥꯕꯗ ꯌꯥꯎꯗ꯭ꯔꯤ꯫ WHOꯅꯗꯤ ꯑꯦꯛꯁꯤꯗꯦꯟꯠ, ꯁꯨꯁꯥꯏꯗ ꯅꯠꯇ꯭ꯔꯕꯗꯤ ꯄꯣꯖꯤꯇꯤꯚ ꯈꯨꯗꯤꯡꯃꯛ ꯃꯁꯤꯡ ꯄꯥꯕꯗ ꯌꯥꯎꯒꯗꯕꯅꯤ ꯍꯥꯏꯔꯤ꯫ ꯃꯅꯤꯄꯨꯔꯗ ꯀꯣꯚꯤꯗ ꯄꯣꯖꯤꯇꯤꯚ ꯑꯣꯏꯗꯨꯅ ꯂꯩꯈꯤꯗ꯭ꯔꯕ ꯃꯤ ꯀꯌꯥ ꯑꯣꯐꯤꯁꯤꯌꯦꯜ ꯔꯦꯀꯣꯔꯗꯇ ꯂꯥꯏꯆꯠ ꯑꯁꯤꯅ ꯁꯤꯕꯒꯤ ꯃꯁꯤꯡ ꯄꯥꯕꯗ ꯌꯥꯎꯗꯕ ꯀꯌꯥ ꯊꯦꯡꯅꯔꯦ꯫ ꯂꯩꯈꯤꯗ꯭ꯔꯕꯁꯤꯡ ꯑꯗꯨ ꯀꯣꯚꯤꯗ ꯄꯣꯖꯤꯇꯤꯚ ꯑꯣꯏꯔꯕꯁꯨ ꯁ꯭ꯇꯦꯠꯅ ꯅꯟ ꯀꯣꯚꯤꯗ ꯑꯣꯏꯅ ꯃꯁꯤꯡ ꯄꯥꯔꯤ꯫ ꯃꯗꯨꯅ ꯃꯔꯝ ꯑꯣꯏꯔꯒ ꯃꯈꯣꯏ ꯑꯗꯨ ꯅꯨꯃꯤꯠ ꯈꯨꯗꯤꯡꯒꯤ ꯁ꯭ꯇꯦꯠꯅ ꯐꯣꯡꯕ ꯀꯣꯚꯤꯗ ꯔꯤꯄꯣꯔꯠꯇ ꯌꯥꯎꯈꯤꯗ꯭ꯔꯦ ꯍꯥꯏꯔꯤ꯫ ꯍꯧꯈꯤꯕ ꯊꯥꯡꯖ ꯅꯨꯃꯤꯠ ꯐꯥꯎꯕꯗ ꯁ꯭ꯇꯦꯠ ꯑꯁꯤꯗ ꯀꯣꯚꯤꯗꯅ ꯂꯩꯈꯤꯗꯕ ꯃꯁꯤꯡ ꯑꯁꯤ 872ꯅꯤ ꯍꯥꯏꯅ ꯔꯤꯄꯣꯔꯠ ꯇꯧꯈꯤꯕꯒ ꯂꯣꯏꯅꯅ ꯀꯣꯚꯤꯗ ꯄꯣꯖꯤꯇꯤꯚ ꯑꯣꯏꯕꯗꯒꯤ ꯁꯤꯈꯤꯕ ꯃꯤ ꯈꯔꯗꯤ ꯃꯈꯣꯏꯅ ꯁꯤꯈꯤꯕꯒꯤ ꯃꯔꯝ ꯑꯗꯨ ꯅꯟ ꯀꯣꯚꯤꯗ ꯑꯣꯏꯅ ꯄꯥꯟꯕꯗ ꯁꯤꯕꯒꯤ ꯃꯁꯤꯡ ꯄꯥꯕꯗ ꯌꯥꯎꯈꯤꯗ꯭ꯔꯦ꯫ ꯀꯣꯚꯤꯗꯀꯤ ꯑꯍꯥꯟꯕ ꯋꯦꯕꯀꯤ ꯃꯇꯝꯗ ꯀꯣꯚꯤꯗ ꯄꯣꯖꯤꯇꯤꯚ ꯑꯣꯏꯔꯕꯁꯨ ꯁꯤꯈꯤꯕ ꯃꯇꯝꯗ ꯅꯟ ꯀꯣꯚꯤꯗ ꯑꯣꯏꯅ ꯃꯁꯤꯡ ꯄꯥꯟꯈꯤꯕꯅ ꯃꯔꯝ ꯑꯣꯏꯔꯒ ꯃꯤꯌꯥꯝꯗ ꯐꯣꯡꯗꯣꯛꯇꯕꯗꯒꯤ ꯈꯪꯅꯈꯤꯗ꯭ꯔꯕꯁꯨ, ꯑꯅꯤꯁꯨꯕ ꯋꯦꯕꯀꯤ ꯃꯇꯝ ꯑꯁꯤꯗ ꯄꯣꯖꯤꯇꯤꯚ ꯑꯣꯏꯗꯨꯅ ꯂꯩꯈꯤꯗ꯭ꯔꯕ ꯃꯤ 10ꯔꯣꯝ ꯀꯣꯚꯤꯗꯅ ꯃꯔꯝ ꯑꯣꯏꯔꯒ ꯁꯤꯕꯒꯤ ꯂꯤꯁꯇ ꯌꯧꯔꯛꯇꯕ ꯊꯦꯡꯅꯔꯦ꯫ ꯄꯣꯛꯅꯐꯝꯅ ꯍꯟꯗꯛꯇ ꯄꯣꯖꯤꯇꯤꯚ ꯑꯣꯏꯔꯕ ꯃꯤ ꯃꯉꯥ ꯄꯨꯡ 24ꯒꯤ ꯃꯅꯨꯡꯗ ꯂꯩꯈꯤꯗ꯭ꯔꯕ ꯃꯇꯨꯡꯗ ꯑꯣꯐꯤꯁꯤꯌꯦꯜ ꯑꯣꯏꯕ ꯔꯤꯄꯣꯔꯠꯇ ꯅꯟ ꯀꯣꯚꯤꯗꯅꯤ ꯍꯥꯏꯈꯤꯕꯗꯒꯤ ꯅꯨꯃꯤꯠ ꯈꯨꯗꯤꯡꯒꯤ ꯐꯣꯡꯂꯤꯕ ꯀꯣꯚꯤꯗ ꯔꯤꯄꯣꯔꯠꯇ ꯌꯥꯎꯈꯤꯗ꯭ꯔꯦ꯫ ꯑꯩꯈꯣꯏꯒꯤ ꯄꯥꯎꯃꯤꯅ ꯀꯣꯚꯤꯗ ꯄꯣꯖꯤꯇꯤꯚ ꯑꯣꯏꯕꯗꯒꯤ ꯆꯍꯤ 7 ꯈꯛꯇ ꯉꯥꯏꯔꯤꯕꯤ ꯅꯨꯄꯤꯃꯆꯥ ꯑꯃ ꯂꯩꯈꯤꯗꯕꯒꯤ ꯃꯇꯥꯡꯗ ꯍꯪꯂꯨꯕꯗ ꯃꯍꯥꯛ ꯅꯟ ꯀꯣꯚꯤꯗ ꯂꯥꯏꯅꯥꯅ ꯂꯩꯈꯤꯗꯕꯒꯤ ꯂꯤꯁꯇ ꯌꯥꯎꯕ ꯊꯦꯡꯅꯈꯤ꯫ ꯂꯩꯈꯤꯗ꯭ꯔꯕ ꯅꯨꯄꯤꯃꯆꯥ ꯑꯗꯨ ꯁꯣꯔ ꯍꯣꯟꯕ ꯉꯝꯗ꯭ꯔꯦ ꯍꯥꯏꯅ ꯖꯦꯅꯤꯝꯁꯇ ꯄꯨꯈꯠꯂꯛꯂꯕ ꯃꯇꯨꯡ ꯄꯨꯡ 1ꯒꯤ ꯃꯅꯨꯡꯗ ꯂꯩꯈꯤꯗꯕꯅꯤ꯫ ꯑꯗꯨꯕꯨ IDSP ꯑꯃꯁꯨꯡ ꯀꯣꯚꯤꯗ ꯀꯟꯇ꯭ꯔꯣꯜ ꯔꯨꯝꯅ ꯐꯣꯡꯕ ꯀꯣꯚꯤꯗ ꯕꯨꯂꯦꯇꯤꯟꯗ ꯌꯥꯎꯔꯛꯈꯤꯗꯕꯅꯤ꯫ WHO, world health ꯑꯣꯔꯒꯅꯥꯏꯖꯦꯁꯟꯒꯤ ꯒꯥꯏꯗꯂꯥꯏꯟꯁꯀꯤ ꯃꯇꯨꯡ ꯏꯟꯅꯗꯤ ꯍꯨ ꯊꯛꯄ, ꯁꯨꯁꯥꯏꯗ, ꯑꯦꯛꯁꯤꯗꯦꯟꯠ ꯑꯃꯁꯨꯡ ꯇꯔꯃꯤꯅꯦꯜ ꯗꯤꯖꯤꯖꯅ ꯃꯔꯝ ꯑꯣꯏꯔꯒ ꯁꯤꯈꯤꯕ ꯅꯠꯇꯅ ꯀꯣꯚꯤꯗ ꯄꯦꯁꯦꯟꯠꯁꯤꯡꯅ ꯂꯩꯈꯤꯗꯕ ꯑꯣꯏꯔꯕꯗꯤ ꯀꯣꯚꯤꯗꯅ ꯂꯩꯈꯤꯗꯕꯒꯤ ꯃꯃꯤꯡꯗ ꯍꯥꯞꯀꯗꯕꯅꯤ ꯍꯥꯏꯕꯁꯤꯅꯤ꯫ ꯃꯁꯤꯒꯤ ꯃꯊꯛꯇ ꯀꯅꯥꯒꯨꯝꯕ ꯂꯩꯈꯤꯗ꯭ꯔꯕ ꯃꯤ ꯑꯃ ꯀꯣꯚꯤꯗ ꯅꯦꯒꯦꯇꯤꯚ ꯑꯣꯏꯔꯕ ꯑꯗꯨꯕꯨ ꯃꯍꯥꯛꯅ ꯂꯩꯈꯤꯗꯕꯗꯨ ꯀ꯭ꯂꯤꯅꯤꯀꯦꯜ ꯁ꯭ꯇꯗꯤꯅꯗꯤ ꯀꯣꯚꯤꯗꯀ ꯃꯥꯟꯅꯕ ꯁꯤꯝꯇꯣꯝ ꯎꯠꯂꯕꯗꯤ ꯃꯍꯥꯛ ꯑꯗꯨ ꯀꯣꯚꯤꯗ ꯁꯁꯄꯦꯛꯇꯦꯗ ꯀꯦꯁꯅꯤ ꯍꯥꯏꯅ ꯃꯁꯤꯡ ꯊꯥꯕꯗ ꯌꯥꯎꯒꯗꯕꯅꯤ ꯍꯥꯏꯕꯁꯤ WHOꯒꯤ ꯒꯥꯏꯗꯂꯥꯏꯟꯁꯇ ꯌꯥꯎꯔꯤ ꯍꯥꯏꯅꯁꯨ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ, SP ꯄ꯭ꯔꯤꯌꯥꯗꯔꯁꯤꯅꯤ ꯄꯣꯖꯤꯇꯤꯚ ꯑꯣꯏꯔꯦ꯫ ꯃꯅꯤꯄꯨꯔ ꯗꯤꯁꯇ꯭ꯔꯤꯛ ꯄꯨꯂꯤꯁꯀꯤ SP Priyadarshini ꯂꯥꯏꯁ꯭ꯔꯝ ꯀꯣꯚꯤꯗ-19 ꯄꯣꯖꯤꯇꯤꯚ ꯑꯣꯏꯗꯨꯅ ꯍꯣꯝ ꯑꯥꯏꯁꯣꯂꯦꯁꯟ ꯇꯧꯈ꯭ꯔꯦ ꯍꯥꯏꯔꯤ꯫ ꯄ꯭ꯔꯤꯌꯥꯗꯔꯁꯤꯅꯤ ꯂꯥꯏꯁ꯭ꯔꯝ ꯑꯁꯤ ꯁꯤꯖ ꯍꯣꯁꯄꯤꯇꯥꯜꯗ ꯀꯣꯚꯤꯗ-19 ꯇꯦꯁ ꯇꯧꯕꯗ ꯄꯣꯖꯤꯇꯤꯚ ꯔꯤꯖꯜ ꯂꯥꯛꯈꯤꯕꯅꯤ꯫ ꯃꯥ ꯀꯣꯚꯤꯗ-19 ꯄꯣꯖꯤꯇꯤꯚ ꯑꯣꯏꯔꯦ ꯍꯥꯏꯕ ꯍꯦꯛ ꯈꯪꯕꯒ ꯃꯁꯥꯒꯤ ꯌꯨꯝꯗ ꯃꯌꯥꯝꯒ ꯁꯣꯛꯅ ꯁꯝꯅꯗꯅ ꯂꯩꯈ꯭ꯔꯦ ꯍꯥꯏꯅ ꯄ꯭ꯔꯦꯁꯅ ꯐꯪꯕ ꯄꯥꯎ ꯑꯃꯅꯁꯨ ꯄꯜꯂꯤ꯫ ꯑꯇꯣꯞꯄ ꯑꯃꯅ, ꯃꯤꯔꯦꯞ ꯑꯣꯏꯒꯗꯧꯔꯤꯕ ꯁꯥꯟꯇ ꯐꯥꯖꯤꯟꯈ꯭ꯔꯦ꯫ ꯂꯥꯛꯂꯤꯕ ꯏꯪ 2022ꯗ ꯄꯥꯡꯊꯣꯛꯀꯗꯧꯔꯤꯕ 12ꯁꯨꯕ ꯁ꯭ꯇꯦꯠ ꯑꯦꯁꯦꯝꯕ꯭ꯂꯤꯒꯤ ꯃꯤꯈꯜꯗ ꯀꯩꯔꯥꯎ ꯑꯦꯁꯦꯝꯕ꯭ꯂꯤ ꯀꯟꯁꯇꯤꯇ꯭ꯋꯦꯟꯁꯤꯗ ꯃꯤꯔꯦꯞ ꯑꯣꯏꯒꯅꯤ ꯍꯥꯏꯅ ꯊꯧꯔꯥꯡ ꯇꯧꯔꯤꯕ ꯌꯨꯝꯅꯥꯝ ꯁꯥꯟꯇ ꯃꯤꯇꯩ ꯉꯔꯥꯡ ꯅꯨꯡꯊꯤꯜ ꯃꯅꯤꯄꯨꯔ ꯄꯨꯂꯤꯁꯅ ꯐꯥꯖꯤꯟꯈ꯭ꯔꯦ ꯍꯥꯏꯔꯤ꯫ ꯊꯧꯑꯣꯡ ꯑꯗꯨꯕꯨ ꯌꯥꯅꯤꯡꯗꯕ ꯐꯣꯡꯗꯣꯛꯇꯨꯅ ꯉꯁꯤ ꯃꯩꯔꯥ ꯄꯥꯏꯕꯤꯁꯤꯡꯅ ꯈꯣꯜꯂꯥꯎ ꯀꯌꯥ ꯂꯥꯎꯕꯒ ꯂꯣꯏꯅꯅ ꯀꯟꯗꯤꯁꯟ ꯌꯥꯎꯗꯅ ꯊꯥꯗꯣꯛꯄꯤꯔꯛꯎ ꯍꯥꯏꯅ ꯈꯣꯡꯖꯪ ꯆꯪꯁꯤꯟꯈ꯭ꯔꯦ ꯍꯥꯏꯔꯤ꯫ ꯄ꯭ꯔꯦꯁꯅ ꯐꯪꯕ ꯄꯥꯎꯅ ꯍꯥꯏ, ꯉꯔꯥꯡ ꯌꯨꯝꯅꯥꯝ ꯁꯥꯟꯇꯅ ꯃꯍꯥꯛꯀ ꯂꯣꯏꯅꯕꯁꯤꯡ ꯌꯥꯎꯅ ꯄꯨꯟꯅ ꯃꯈꯣꯏ ꯅꯤꯄꯥꯟ ꯂꯥꯏꯐꯔꯣꯛ ꯃꯔꯤꯡꯈꯨꯜꯗ ꯃꯤ ꯂꯩꯇꯕ ꯑꯃꯒꯤ ꯊꯧꯔꯝ ꯌꯥꯎꯔꯨꯔꯒ ꯍꯜꯂꯛꯄꯗ ꯅꯨꯡꯊꯤꯜ ꯄꯨꯡ 2:30 ꯇꯥꯕ ꯑꯗꯨꯋꯥꯏꯗ ꯂꯝꯕꯤꯗ ꯉꯥꯏꯗꯨꯅ ꯂꯩꯔꯝꯕ ꯁꯤꯚꯤꯜ ꯗ꯭ꯔꯦꯁ ꯁꯦꯠꯄ ꯃꯅꯤꯄꯨꯔ ꯄꯨꯂꯤꯁꯀꯤ ꯀꯃꯥꯟꯗꯣꯁꯤꯡꯅ ꯐꯥꯈꯤꯕꯅꯤ꯫ ꯀꯃꯥꯟꯗꯣꯁꯤꯡ ꯑꯗꯨꯅ ꯐꯥꯕꯗ ꯌꯥꯎꯕ ꯌꯨꯝꯅꯥꯝ ꯁꯥꯟꯇꯒ ꯆꯠꯃꯤꯟꯅꯕ ꯃꯤ ꯇꯔꯨꯛꯇꯤ ꯀꯟꯗꯤꯁꯟ ꯑꯃꯠꯇ ꯌꯥꯎꯗꯅ ꯊꯥꯗꯣꯔꯛꯈ꯭ꯔꯦ꯫ ꯑꯗꯨꯒ ꯌꯨꯝꯅꯥꯝ ꯁꯥꯟꯇ ꯑꯃꯁꯨꯡ ꯁꯪꯂꯥꯛꯄꯝ ꯏꯕꯣꯇꯣꯝꯕꯤ ꯁꯔꯃ ꯀꯧꯕ ꯃꯤꯑꯣꯏ ꯑꯅꯤꯗꯤ ꯄꯨꯂꯤꯁꯅ ꯐꯥꯖꯤꯜꯂꯒ ꯊꯝꯂꯦ꯫ ꯃꯈꯣꯏ ꯑꯅꯤꯕꯨ ꯃꯔꯝ ꯂꯩꯇꯅ ꯄꯨꯂꯤꯁꯅ ꯐꯥꯖꯤꯜꯂꯤꯕ ꯑꯁꯤ ꯌꯥꯅꯤꯡꯗꯦ ꯍꯥꯏꯗꯨꯅ ꯉꯁꯤ ꯑꯌꯨꯛ ꯀ꯭ꯌꯥꯝꯒꯩ ꯍꯩꯕꯣꯡ ꯃꯈꯣꯡꯒꯤ ꯃꯩꯔꯥ ꯄꯥꯏꯕꯤꯁꯤꯡꯅ ꯌꯥꯅꯤꯡꯗꯕꯗꯒꯤ ꯈꯣꯡꯖꯪ ꯑꯃ ꯆꯪꯁꯤꯟꯈꯤꯕꯒ ꯂꯣꯏꯅꯅ ꯃꯈꯣꯏ ꯑꯅꯤꯕꯨ ꯀꯟꯗꯤꯁꯟ ꯑꯃꯠꯇ ꯌꯥꯎꯗꯅ ꯊꯥꯗꯣꯔꯛꯀꯗꯕꯅꯤ꯫ ꯀꯔꯤꯒꯨꯝꯕ ꯊꯥꯗꯣꯔꯛꯇꯕ ꯇꯥꯔꯒꯗꯤ JAC ꯁꯦꯝꯗꯨꯅ ꯃꯤꯌꯥꯝꯒꯤ ꯑꯀꯟꯕ ꯈꯣꯡꯖꯪ ꯀꯌꯥ ꯑꯃ ꯆꯪꯁꯤꯟꯅꯅꯕ ꯁꯦꯝ ꯁꯥꯔꯦ ꯍꯥꯏꯅꯁꯨ ꯄꯜꯂꯤ꯫ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯄꯥꯎ꯫ ꯁ꯭ꯇꯦꯠ ꯇꯔꯦꯠꯀꯤ ꯃꯤꯈꯜꯒꯤ ꯃꯇꯥꯡꯗ ꯅꯗꯥꯅ ꯄ꯭ꯔꯤꯁꯥꯏꯗ ꯇꯧꯗꯨꯅ ꯋꯥ ꯈꯟꯅꯈ꯭ꯔꯦ꯫ BJP Manipur ꯌꯨꯅꯤꯠꯀꯤ ꯄ꯭ꯔꯁꯤꯗꯦꯟꯠ ꯀꯅꯥ ꯑꯣꯏꯍꯟꯒꯗꯒꯦ ꯍꯥꯏꯕ ꯈꯟꯅꯕ ꯍꯧꯔꯦ꯫ ꯃꯊꯪ ꯆꯍꯤꯒꯤ ꯐꯦꯕ꯭ꯔꯨꯋꯥꯔꯤ ꯊꯥꯈꯥꯏꯗ ꯄꯥꯡꯊꯣꯛꯂꯕ ꯌꯥꯏ ꯍꯥꯏꯅ ꯄꯟꯅꯔꯤꯕ ꯁ꯭ꯇꯦꯠ ꯇꯔꯦꯠꯀꯤ ꯃꯤꯈꯜꯗ BJPꯅ ꯀꯝꯗꯧꯅ ꯃꯥꯏ ꯄꯥꯛꯀꯗꯒꯦ ꯍꯥꯏꯕꯒꯤ ꯃꯇꯥꯡꯗ ꯄꯥꯔꯇꯤ ꯑꯁꯤꯒꯤ ꯅꯦꯁꯅꯦꯜ ꯄ꯭ꯔꯁꯤꯗꯦꯟꯠ JP ꯅꯗꯥꯅ ꯄ꯭ꯔꯤꯁꯥꯏꯗ ꯇꯧꯗꯨꯅ ꯅꯦꯁꯅꯦꯜ ꯖꯦꯅꯔꯦꯜ ꯁꯦꯀ꯭ꯔꯦꯇꯔꯤꯁꯤꯡꯒꯤ ꯑꯣꯏꯕ ꯃꯤꯐꯝ ꯑꯃ ꯉꯔꯥꯡ ꯗꯤꯜꯂꯤꯗ ꯄꯥꯡꯊꯣꯛꯈ꯭ꯔꯦ꯫ BJPꯒꯤ ꯅꯦꯁꯅꯦꯜ ꯖꯦꯅꯔꯦꯜ ꯁꯦꯀ꯭ꯔꯦꯇꯔꯤꯁꯤꯡꯒꯤ ꯑꯣꯏꯕ ꯃꯤꯐꯝ ꯑꯗꯨ BJPꯒꯤ ꯅꯦꯁꯅꯦꯜ ꯄ꯭ꯔꯁꯤꯗꯦꯟꯠ JP ꯅꯗꯥꯒꯤ ꯔꯦꯁꯤꯗꯦꯟꯁꯇ ꯄꯥꯡꯊꯣꯛꯈꯤ ꯑꯃꯁꯨꯡ ꯀꯨꯝꯖꯥ ꯏꯪ 2022ꯗ ꯄꯥꯡꯊꯣꯛꯀꯗꯧꯔꯤꯕ ꯁ꯭ꯇꯦꯠ ꯇꯔꯦꯠꯀꯤ ꯃꯤꯈꯜꯒꯤ ꯃꯇꯥꯡꯗ ꯑꯣꯔꯒꯅꯥꯏꯖꯦꯁꯟꯁꯤꯡꯒꯤ ꯑꯣꯏꯕ ꯃꯤꯐꯝ ꯈꯟꯅꯈꯤ꯫ ꯃꯤꯈꯜ ꯄꯥꯡꯊꯣꯛꯀꯗꯧꯔꯤꯕ ꯁ꯭ꯇꯦꯠ ꯇꯔꯦꯠ ꯑꯗꯨꯗꯤ ꯎꯠꯇꯔ ꯄ꯭ꯔꯗꯦꯁ, ꯎꯠꯇꯔꯈꯥꯟꯗ, ꯄꯟꯖꯥꯕ, ꯍꯤꯃꯥꯆꯜ ꯄ꯭ꯔꯗꯦꯁ, ꯒꯋꯥ, ꯃꯅꯤꯄꯨꯔ ꯑꯃꯁꯨꯡ ꯒꯨꯖꯔꯥꯠꯅꯤ꯫ ꯄꯟꯖꯥꯕ ꯅꯠꯇꯅ ꯑꯇꯩ ꯁ꯭ꯇꯦꯠꯁꯤꯡꯗꯤ ꯍꯧꯖꯤꯛ ꯍꯧꯖꯤꯛ BJPꯅ ꯂꯩꯉꯥꯛ ꯄꯥꯏꯔꯤ꯫ ꯄꯥꯎ ꯑꯁꯤꯅ ꯃꯈꯥ ꯇꯥꯅ ꯍꯥꯏ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯀꯟꯁꯇꯤꯇ꯭ꯋꯦꯟꯁꯤꯁꯨ ꯂꯩꯔꯤꯕ MP ꯃꯁꯤꯡ ꯌꯥꯝꯕ UPꯗ ꯃꯈꯥ ꯇꯥꯅ BJPꯒꯤ ꯂꯩꯉꯥꯛ ꯂꯩꯍꯟꯕ ꯌꯥꯅꯅꯕꯒꯤ ꯄꯣꯠꯊꯤ ꯄꯣꯔꯝ ꯃꯌꯥꯝ ꯑꯃ ꯄꯨꯊꯣꯛꯇꯨꯅ ꯈꯟꯅꯈꯤ꯫ ꯃꯁꯤꯒꯤꯁꯨ ꯃꯊꯛꯇ ꯃꯅꯤꯄꯨꯔꯒꯤ ꯍꯧꯖꯤꯛ ꯍꯧꯖꯤꯛ ꯍꯥꯡꯗꯨꯅ ꯂꯩꯔꯤꯕ ꯁ꯭ꯇꯦꯠ ꯄ꯭ꯔꯁꯤꯗꯦꯟꯠ ꯀꯅꯥꯅ ꯑꯣꯏꯍꯟꯒꯗꯒꯦ ꯍꯥꯏꯕꯒꯤ ꯃꯇꯥꯡꯗꯁꯨ ꯔꯤꯄꯣꯔꯠꯁꯤꯡ ꯀꯧꯈꯠꯅꯅꯕ ꯈꯟꯅꯈ꯭ꯔꯦ꯫ BJP Manipur state ꯌꯨꯅꯤꯠꯀꯤ ꯄ꯭ꯔꯁꯤꯗꯦꯟꯠ ꯑꯣꯏꯔꯝꯕ ꯄ꯭ꯔꯣꯐꯦꯁꯔ S ꯇꯤꯀꯦꯟꯗ꯭ꯔꯅ ꯍꯟꯗꯛꯇ ꯂꯩꯈꯤꯗ꯭ꯔꯕ ꯇꯨꯡꯗ ꯍꯥꯡꯗꯨꯅ ꯂꯩꯔꯤꯕ ꯐꯝ ꯑꯁꯤ ꯃꯤꯈꯜꯒꯤ ꯃꯇꯝ ꯅꯣꯡꯃ ꯅꯣꯡꯃꯒꯤ ꯅꯛꯁꯤꯜꯂꯛꯄꯅ ꯃꯦꯟꯁꯤꯟꯗꯕ ꯌꯥꯗꯕꯒꯤ ꯐꯤꯕꯝ ꯑꯃ ꯌꯧꯔꯛꯂꯦ꯫ ꯍꯥꯏꯔꯤꯕ ꯐꯝ ꯑꯁꯤ ꯀꯅꯥꯅ ꯄꯨꯔꯕ ꯌꯥꯕꯒꯦ ꯍꯥꯏꯕ ꯍꯧꯖꯤꯛꯃꯛꯀꯤ ꯑꯣꯏꯅꯗꯤ ꯄꯣꯂꯤꯇꯤꯀꯦꯜ ꯅꯩꯅꯕꯁꯤꯡꯅ ꯍꯥꯏꯕꯗ ꯌꯥꯝꯅ ꯉꯟꯃꯟꯕꯗꯧꯅ ꯇꯧꯏ꯫ ꯑꯗꯨꯕꯨ ꯃꯃꯤꯡ ꯈꯔꯗꯪ ꯄꯟꯅꯔꯕꯗ, BJPꯒꯤ ꯍꯧꯖꯤꯛ ꯍꯧꯖꯤꯛ ꯚꯥꯏꯁ ꯄ꯭ꯔꯁꯤꯗꯦꯟꯠ ꯑꯣꯏꯔꯤꯕꯤ ꯑꯙꯤꯀꯥꯔꯤꯃꯌꯨꯝ ꯁꯔꯗꯥ ꯗꯦꯕꯤ, ꯍꯥꯟꯅ ꯏꯗꯨꯀꯦꯁꯟ ꯃꯤꯅꯤꯁꯇꯔ ꯑꯣꯏꯔꯝꯕ ꯍꯩꯔꯣꯛ ꯑꯦꯁꯦꯝꯕ꯭ꯂꯤꯒꯤ ꯀꯟꯁꯇꯤꯇ꯭ꯋꯦꯟꯁꯤꯒꯤ MLA ꯑꯣꯏꯔꯤꯕ ꯗꯥꯛꯇꯔ ꯊꯣꯛꯆꯣꯝ ꯔꯥꯙꯦꯁ꯭ꯌꯥꯝ, ꯍꯧꯖꯤꯛ ꯍꯧꯖꯤꯛ ꯀꯣꯚꯤꯗ ꯂꯥꯏꯆꯠ ꯊꯦꯡꯅꯕꯗ ꯆꯤꯐ ꯃꯤꯅꯤꯁꯇꯔꯒ ꯂꯦꯡꯒꯣꯟꯅꯔꯒ ꯄꯨꯟꯅ ꯊꯕꯛ ꯇꯧꯃꯤꯟꯅꯔꯤꯕ ꯀꯣꯟꯊꯧꯖꯝ ꯑꯦꯁꯦꯝꯕ꯭ꯂꯤ ꯀꯟꯁꯇꯤꯇ꯭ꯋꯦꯟꯁꯤꯒꯤ MLA doctor ꯁꯥꯄꯝ ꯔꯟꯖꯟ ꯑꯃꯁꯨꯡ BJPꯒꯤ ꯍꯥꯟꯅ ꯄ꯭ꯔꯁꯤꯗꯦꯟꯠ ꯑꯣꯏꯔꯝꯕ ꯑꯃꯁꯨꯡ ꯃꯍꯥꯛꯀꯤ ꯏꯃꯨꯡ ꯃꯅꯨꯡ ꯄꯨꯝꯕ BJPꯗ ꯀꯠꯊꯣꯛꯇꯨꯅ ꯂꯥꯛꯈꯤꯕ ꯁꯃꯨꯔꯩꯂꯥꯠꯄꯝ ꯄ꯭ꯔꯦꯃꯥꯅꯟꯗ ꯁꯔꯃꯅꯤ ꯍꯥꯏꯅꯁꯨ ꯄꯥꯎ ꯑꯁꯤꯅ ꯃꯈꯥ ꯇꯥꯔꯤ꯫ ꯑꯇꯣꯞꯄ ꯑꯇꯦꯟꯕ ꯄꯥꯎ ꯑꯃꯅ ꯑꯃꯨꯛ ꯂꯣꯛ ꯁꯚꯥꯒꯤ ꯑꯦꯛꯁ MP ꯄꯥꯎꯀꯥꯏ ꯂꯩꯈꯤꯗ꯭ꯔꯦ꯫ ꯑꯥꯎꯇꯔ ꯂꯣꯛ ꯁꯚꯥꯒꯤ MP ꯑꯣꯏꯔꯝꯕ ꯄꯥꯎꯀꯥꯏ ꯍꯥꯎꯀꯤꯞ ꯉꯁꯤ ꯑꯌꯨꯛ ꯄꯨꯡ 6:30ꯔꯣꯝ ꯇꯥꯕꯗ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯁꯥꯏꯇꯨꯗ ꯂꯩꯕ ꯃꯌꯨꯝꯗ ꯃꯁꯥꯒꯤ ꯑꯅꯥꯕ ꯑꯃꯅ ꯃꯔꯝ ꯑꯣꯏꯔꯗꯨꯅ ꯂꯩꯈꯤꯗ꯭ꯔꯦ꯫ ꯃꯍꯥꯛꯅ ꯂꯩꯈꯤꯗꯕꯗ MP doctor ꯔꯟꯖꯟꯅ ꯑꯋꯥꯕ ꯐꯣꯡꯗꯣꯛꯈ꯭ꯔꯦ ꯍꯥꯏꯅꯁꯨ ꯄꯜꯂꯤ꯫ ꯑꯇꯣꯞꯄ ꯄꯥꯎ ꯑꯃꯅ, ꯏꯝꯐꯥꯜꯗ ꯄꯦꯇ꯭ꯔꯣꯜꯒꯤ ꯃꯃꯜ ꯂꯤꯇꯔ ꯑꯃꯗ ꯂꯨꯄꯥ 100 ꯌꯧꯗꯧꯔꯦ꯫ ꯀꯣꯚꯤꯗ-19ꯒꯤ ꯂꯥꯏꯆꯠꯅ ꯁ꯭ꯇꯦꯠ ꯑꯁꯤꯒꯤ ꯃꯤꯌꯥꯝꯒꯤ ꯁꯦꯟꯒꯥꯎ ꯇꯦꯡꯊꯣꯛꯈꯤꯗꯨꯅ ꯆꯔꯥ ꯍꯦꯟꯕꯒꯤ ꯐꯤꯕꯝꯗ ꯂꯩꯅꯔꯕ ꯃꯤꯑꯣꯏ ꯀꯌꯥ ꯌꯧꯔꯛꯂꯕ ꯃꯇꯝꯁꯤꯗ ꯄꯦꯇ꯭ꯔꯣꯜ ꯑꯃꯁꯨꯡ ꯗꯤꯖꯜꯒꯤ ꯃꯃꯜ ꯉꯛ ꯌꯧꯅ ꯋꯥꯡꯈꯠꯂꯛꯂꯦ꯫ ꯍꯌꯦꯡ ꯏꯝꯐꯥꯜꯗ ꯔꯤꯇꯦꯜ ꯑꯥꯎꯠꯂꯦꯠꯁꯤꯡꯅ ꯄꯦꯇ꯭ꯔꯣꯜꯒꯤ ꯃꯃꯜ ꯂꯤꯇꯔ ꯑꯃꯗ 100ꯒꯤ ꯃꯌꯥꯗ ꯌꯣꯟꯒꯗꯧꯔꯤ ꯍꯥꯏꯅꯁꯨ ꯄꯜꯂꯤ꯫ ꯑꯃꯁꯨꯡ ꯃꯌꯥꯝ, ꯁꯤꯒꯤ ꯀꯟꯇꯦꯟꯁꯤ ꯐꯨꯜꯗ ꯍꯥꯞꯆꯔꯝꯒꯦ, ꯃꯌꯥꯝꯅ ꯈꯪꯖꯤꯟꯕꯗ ꯍꯦꯟꯅ ꯀꯥꯟꯅꯒꯅꯤ ꯈꯟꯖꯗꯨꯅ ꯉꯁꯤ ꯐꯣꯡꯈꯤꯕ ꯆꯦꯐꯣꯡꯗꯒꯤ ꯂꯧꯈꯠꯆꯔꯀꯥꯟꯗ ꯍꯥꯞꯆꯕꯅꯤ꯫ ꯀꯣꯚꯤꯗ ꯂꯥꯌꯦꯡꯕꯗ ꯃꯇꯦꯡ ꯑꯣꯏꯕ ꯃꯅꯥ ꯃꯁꯤꯡꯇꯅ ꯁꯦꯝꯕ ꯍꯤꯗꯥꯛ ꯃꯅꯤꯄꯨꯔꯗ ꯂꯩꯔꯤ ꯍꯥꯏꯅ ꯀ꯭ꯂꯦꯝ ꯇꯧꯔꯛꯂꯦ꯫ ꯃꯅꯤꯄꯨꯔꯗ ꯃꯍꯧꯁꯥꯗꯒꯤ ꯃꯔꯥꯡ ꯀꯥꯏꯅ ꯐꯪꯕ ꯍꯤꯗꯥꯛ ꯀꯥꯟꯅꯕ ꯃꯅꯥ ꯃꯁꯤꯡꯁꯤꯡ ꯄꯨꯟꯁꯤꯜꯂꯒ ꯁꯦꯝꯕ ꯍꯤꯗꯥꯛ ꯃꯈꯜ ꯑꯃꯅ ꯀꯣꯚꯤꯗ-19 ꯄꯣꯖꯤꯇꯤꯚ ꯑꯣꯏꯔꯕ ꯃꯤꯑꯣꯏ ꯀꯌꯥꯗ ꯃꯇꯦꯡ ꯑꯣꯏꯒꯗꯕ ꯍꯤꯗꯥꯛ ꯃꯈꯜ ꯑꯃ ꯄꯨꯊꯣꯛꯂꯦ ꯍꯥꯏꯅ ꯃꯁꯥꯒꯤ ꯆꯍꯤ 72 ꯔꯣꯝ ꯁꯨꯔꯕ ꯑꯍꯜ ꯑꯃꯅ ꯀ꯭ꯂꯦꯝ ꯇꯧꯔꯛꯂꯦ꯫ ꯀ꯭ꯂꯦꯝ ꯇꯧꯔꯛꯂꯤꯕ ꯃꯤꯑꯣꯏ ꯑꯁꯤꯒꯤ ꯃꯃꯤꯡ ꯇꯈꯦꯂꯝꯕꯝ ꯇꯣꯝꯕ ꯀꯧꯏ꯫ ꯃꯍꯥꯛ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯊꯤꯌꯥꯝ ꯀꯣꯟꯖꯤꯟꯗꯒꯤꯅꯤ꯫ ꯀꯨꯝꯖꯥ ꯏꯪ 1989ꯗꯒꯤ ꯏꯪ 2007 ꯐꯥꯎꯕ ꯃꯅꯤꯄꯨꯔ ꯌꯨꯅꯤꯚꯔꯁꯤꯇꯤꯒꯤ ꯃꯅꯤꯄꯨꯔ ꯁ꯭ꯇꯗꯤꯁꯇ ꯑꯦꯁꯤꯁꯇꯦꯟꯠ ꯄ꯭ꯔꯣꯐꯦꯁꯔ ꯑꯣꯏꯅ ꯂꯩꯔꯝꯃꯤ꯫ ꯂꯣꯏꯅꯅ ꯃ꯭ꯌꯥꯟꯃꯥꯔ ꯁ꯭ꯇꯗꯤꯁꯇꯁꯨ ꯍꯦꯗ ꯑꯣꯐ ꯗꯤꯄꯥꯔꯠꯃꯦꯟꯠ ꯑꯣꯏꯅ ꯊꯧ ꯄꯨꯔꯝꯃꯤ꯫ ꯃꯔꯛꯇ ꯈꯨꯗꯣꯡꯆꯥꯕ ꯑꯃ ꯐꯪꯕꯗꯒꯤ ꯖꯔꯃꯅꯤꯗ ꯆꯍꯤ ꯑꯃ ꯍꯣꯃꯤꯌꯣꯒꯤ ꯃꯇꯥꯡꯗ ꯂꯧꯁꯤꯡ ꯈꯔ ꯐꯪꯕ ꯉꯝꯂꯛꯈꯤ꯫ ꯍꯧꯖꯤꯛꯅ ꯃꯅꯤꯄꯨꯔ ꯌꯨꯅꯤꯚꯔꯁꯤꯇꯤ ꯑꯣꯐ ꯀꯜꯆꯔꯗ ꯒꯦꯁ ꯑꯣꯏꯅ ꯊꯕꯛ ꯄꯨꯔꯤ꯫ ꯑꯍꯜ ꯑꯁꯤꯒ ꯄꯥꯎꯆꯦ ꯑꯁꯤꯒ ꯋꯥꯔꯤ ꯁꯥꯟꯅꯕꯗ ꯃꯍꯥꯛꯅ ꯍꯥꯏ, ꯃꯍꯥꯛ ꯑꯉꯥꯡ ꯑꯣꯏꯔꯤꯉꯩ ꯃꯇꯝꯗꯒꯤ ꯆꯤꯐꯦꯠ ꯆꯤꯐꯦꯠ ꯅꯥꯒꯜꯂꯛꯏ꯫ ꯑꯁꯨꯝꯅ ꯑꯁꯨꯝ ꯇꯧꯔꯛꯄ ꯑꯁꯤꯗꯒꯤ ꯂꯝꯗꯝ ꯑꯁꯤꯗ ꯐꯪꯕ ꯍꯤꯗꯥꯛ ꯀꯥꯟꯅꯔꯕ ꯄꯥꯝꯕꯤꯁꯤꯡ ꯊꯤꯔꯒ ꯁꯤꯖꯤꯟꯅꯅꯕ ꯑꯃꯗꯤ ꯁꯦꯝ ꯁꯥꯕꯒꯤ ꯊꯕꯛ ꯍꯧꯔꯛꯈꯤꯕꯅꯤ꯫ ꯃꯁꯤꯒꯤ ꯃꯇꯨꯡꯗ ꯂꯩꯀꯥꯏ ꯈꯨꯜꯂꯛꯁꯤꯡꯗ ꯃꯍꯥꯛꯀꯤ ꯍꯤꯗꯥꯛꯁꯤꯡ ꯑꯗꯨꯃꯛ ꯁꯤꯖꯤꯟꯅꯕ ꯍꯧꯔꯛꯈꯤꯕꯅꯤ꯫ ꯀꯣꯚꯤꯗ-19ꯒꯤ ꯑꯍꯥꯟꯕ ꯋꯦꯕꯀꯤ ꯃꯇꯥꯡꯗ ꯑꯥꯌꯨꯁꯀꯤ ꯍꯤꯗꯥꯛꯁꯤꯡ ꯃꯤꯌꯥꯝꯗ ꯐꯪꯍꯟꯕꯒꯤ ꯊꯕꯛ ꯇꯧꯗꯨꯅ ꯂꯥꯛꯈꯤ꯫ ꯑꯗꯨꯕꯨ ꯍꯟꯗꯛꯀꯤ ꯀꯣꯚꯤꯗꯀꯤ ꯑꯅꯤꯁꯨꯕ ꯋꯦꯕ ꯑꯁꯤꯗꯒꯤ ꯑꯥꯌꯨꯁꯀꯤ ꯍꯤꯗꯥꯛ ꯑꯗꯨꯅ ꯀꯥꯟꯅꯕ ꯐꯪꯗꯕꯗꯒꯤ ꯑꯅꯧꯕ ꯍꯤꯗꯥꯛ ꯑꯃ ꯁꯦꯝꯂꯒ ꯌꯦꯡꯒꯦ ꯍꯥꯏꯗꯨꯅ ꯂꯝꯗꯝ ꯑꯁꯤꯗ ꯃꯔꯥꯡ ꯀꯥꯏꯅ ꯐꯪꯕ ꯄꯥꯝꯕꯤ ꯈꯔꯒꯤ ꯃꯆꯜꯁꯤꯡ ꯄꯨꯟꯁꯤꯜꯂꯒ ꯁꯦꯝꯕꯅꯤ꯫ ꯄꯥꯝꯕꯤꯁꯤꯡ ꯑꯗꯨꯒꯤ ꯃꯅꯥꯁꯤꯡ ꯃꯄꯨꯟ ꯄꯨꯟꯁꯤꯜꯂꯒ ꯀꯪꯍꯜꯂꯕ ꯃꯇꯨꯡꯗ ꯇꯛꯈꯥꯏꯔꯒ ꯀꯦꯞꯁꯨꯜ ꯑꯣꯏꯅ ꯑꯃ ꯁꯦꯝꯃꯤ꯫ ꯑꯗꯨꯒ ꯃꯁꯤꯒꯤꯁꯨ ꯃꯊꯛꯇ ꯍꯤꯗꯥꯛ ꯃꯍꯤ ꯑꯣꯏꯅꯁꯨ ꯁꯦꯝꯃꯤ꯫ ꯍꯤꯗꯥꯛ ꯃꯈꯜ ꯑꯁꯤ ꯃꯍꯥꯛꯀꯤ ꯂꯩꯀꯥꯏꯗ ꯂꯩꯕ ꯄꯣꯖꯤꯇꯤꯚ ꯑꯣꯏꯕ ꯃꯤꯑꯣꯏ ꯈꯔꯗ ꯄꯤꯖꯔꯒ ꯆꯥꯡꯌꯦꯡ ꯇꯧꯕꯗ ꯄꯣꯖꯤꯇꯤꯚ ꯑꯣꯏꯔꯨꯔꯕ ꯃꯤꯑꯣꯏꯁꯤꯡ ꯑꯗꯨ ꯃꯁꯥ ꯀꯟꯈꯠꯂꯦ ꯍꯥꯏꯕ ꯃꯈꯣꯏꯅ ꯌꯥꯖꯈꯤ꯫ ꯍꯤꯗꯥꯛ ꯑꯁꯤꯒꯤ ꯀꯥꯟꯅꯕ ꯁꯣꯏꯗꯅ ꯂꯩꯒꯅꯤ ꯍꯥꯏꯕꯒꯤ ꯊꯥꯖꯕ ꯂꯩ꯫ ꯃꯐꯝ ꯑꯁꯤꯗ ꯐꯪꯕ ꯃꯅꯥ ꯃꯁꯤꯡꯁꯤꯡ ꯑꯣꯏꯕ ꯁꯦꯅꯤꯇꯥꯏꯖꯔ ꯐꯥꯎꯕ ꯁꯦꯝꯗꯨꯅ ꯃꯤꯌꯥꯝꯗ ꯐꯪꯍꯟꯈ꯭ꯔꯦ꯫ ꯃꯤꯌꯥꯝꯅ ꯄꯥꯝꯅꯔꯛꯄꯗꯒꯤ ꯃꯈꯥ ꯇꯥꯅ ꯂꯧꯅꯕ ꯀꯌꯥꯔꯛ ꯍꯥꯏꯔꯛꯈꯤ, ꯑꯗꯨꯕꯨ ꯃꯔꯥꯡ ꯀꯥꯏꯅ ꯁꯦꯝ ꯁꯥꯕ ꯉꯝꯗꯕꯗꯒꯤ ꯄꯤꯕ ꯉꯝꯗꯦ꯫ ꯇꯈꯦꯜꯂꯝꯕꯝ ꯇꯣꯝꯕꯅ ꯀ꯭ꯂꯦꯝ ꯇꯧꯔꯛꯂꯤꯕ ꯋꯥꯐꯝꯁꯤꯡꯒ ꯃꯔꯤ ꯂꯩꯅꯅ ꯂꯩꯀꯥꯏꯒꯤ ꯃꯤꯑꯣꯏ ꯑꯃꯁꯨ ꯑꯣꯏꯔꯤꯕ ꯑꯃꯗꯤ ꯊꯤꯌꯥꯝ ꯀꯣꯟꯖꯤꯟ ꯀꯣꯚꯤꯗ ꯇꯥꯁ꯭ꯛ ꯐꯣꯔꯁꯀꯤꯁꯨ ꯖꯦꯅꯔꯦꯜ ꯁꯦꯀ꯭ꯔꯦꯇꯔꯤ ꯑꯣꯏꯅ ꯊꯧ ꯄꯨꯔꯤꯕ ꯆꯅꯝ ꯁꯟꯌꯥꯏꯕ, ꯆꯍꯤ 48ꯅ ꯄꯥꯎꯆꯦ ꯑꯁꯤꯗ ꯍꯥꯏ, ꯄꯥꯕꯨꯡ ꯇꯣꯝꯕ ꯑꯁꯤ ꯃꯥꯏꯀꯩ ꯑꯁꯤꯒꯤ ꯌꯥꯝꯅ ꯁꯤꯡꯊꯥꯕ ꯌꯥꯕ ꯑꯇꯥꯡꯕ ꯃꯤꯑꯣꯏꯅꯤ꯫ ꯂꯩꯀꯥꯏ ꯑꯁꯤꯗ ꯃꯤꯑꯣꯏ 10 ꯂꯩꯕ ꯏꯃꯨꯡ ꯑꯃꯒꯤ ꯃꯤꯑꯣꯏ ꯃꯥꯄꯟ ꯄꯨꯟꯅ ꯄꯣꯖꯤꯇꯤꯚ ꯑꯣꯏꯈꯤ꯫ ꯃꯗꯨꯗ ꯀꯦꯟꯁꯔꯅꯁꯨ ꯅꯥꯗꯨꯅ ꯂꯩꯕ ꯆꯍꯤ 80ꯔꯣꯝ ꯁꯨꯔꯕ ꯑꯍꯜ ꯑꯃ ꯌꯥꯎꯈꯤ꯫ ꯏꯃꯨꯡ ꯑꯁꯤꯗ ꯄꯥꯕꯨꯡ ꯇꯣꯝꯕ ꯃꯁꯥꯅ ꯂꯥꯛꯇꯨꯅ ꯃꯍꯥꯛꯀꯤ ꯍꯤꯗꯥꯛ ꯄꯤꯖꯕꯗꯒꯤ ꯏꯀꯨꯏ ꯀꯨꯏꯗꯅ ꯑꯅꯥꯕ ꯈꯨꯗꯤꯡꯃꯛ ꯃꯁꯥ ꯀꯟꯈꯠꯂꯛꯈꯤ꯫ ꯅꯨꯃꯤꯠ ꯈꯔꯅꯤꯒꯤ ꯃꯇꯨꯡꯗ ꯇꯦꯁ ꯇꯧꯔꯨꯕꯗ ꯏꯃꯨꯡ ꯑꯁꯤꯒꯤ ꯃꯤꯑꯣꯏ ꯈꯨꯗꯤꯡꯃꯛ ꯅꯦꯒꯦꯇꯤꯚ ꯑꯣꯏꯔꯛꯈꯤ ꯍꯥꯏꯅꯁꯨ ꯃꯍꯥꯛꯅ ꯐꯣꯡꯗꯣꯛꯈꯤ꯫ ꯄꯥꯕꯨꯡꯒꯤ ꯍꯤꯗꯥꯛ ꯑꯁꯤ ꯂꯩꯀꯥꯏ ꯑꯁꯤꯒꯤ ꯏꯃꯨꯡ ꯑꯅꯤꯗ ꯄꯤꯖꯔꯦ꯫ ꯌꯥꯝꯅ ꯐꯕ ꯈꯨꯗꯝ ꯂꯥꯛꯈꯤ꯫ ꯂꯣꯏꯅꯅ ꯄꯣꯖꯤꯇꯤꯚ ꯑꯣꯏꯔꯝꯒꯅꯤ ꯍꯥꯏꯅ ꯆꯤꯡꯅꯗꯨꯅ ꯀꯟꯇꯦꯟꯃꯦꯟꯠ ꯖꯣꯟꯗ ꯂꯩꯕ ꯃꯤꯑꯣꯏꯁꯤꯡꯗ ꯃꯍꯥꯛꯀꯤ ꯍꯤꯗꯥꯛ ꯃꯁꯥꯅ ꯆꯠꯇꯨꯅ ꯄꯤꯖꯕꯗ ꯃꯤꯑꯣꯏ ꯑꯃꯠꯇ ꯄꯣꯖꯤꯇꯤꯚ ꯂꯥꯛꯈꯤꯗꯦ꯫ ꯍꯤꯗꯥꯛ ꯑꯁꯤꯒꯤ ꯁꯥꯏꯗ ꯏꯐꯦꯛꯅꯆꯤꯡꯕ ꯑꯃꯠꯇ ꯎꯗꯦ꯫ ꯍꯤꯗꯥꯛꯀꯤ ꯃꯃꯜꯁꯨ ꯑꯃꯠꯇ ꯂꯧꯗꯦ꯫ ꯂꯩꯀꯥꯏꯒꯤ ꯑꯅꯥꯕ ꯏꯃꯨꯡꯁꯤꯡ ꯍꯪꯒꯣꯏꯕ ꯇꯧꯗꯅ ꯆꯪꯂꯒ ꯍꯤꯗꯥꯛ ꯄꯤꯖꯗꯨꯅ ꯍꯣꯠꯅꯔꯤꯕ ꯑꯁꯤ ꯌꯥꯝꯅ ꯊꯥꯒꯠꯅꯤꯡꯉꯥꯏꯅꯤ꯫ ꯍꯤꯗꯥꯛ ꯑꯁꯤꯕꯨ ꯂꯩꯀꯥꯏ ꯑꯁꯤꯒꯤ ꯃꯤꯌꯥꯝꯅ ꯄꯥꯝꯅ ꯊꯥꯖꯩ ꯑꯃꯁꯨꯡ ꯊꯥꯖꯗꯕꯁꯨ ꯑꯗꯨꯃꯛ ꯌꯥꯎꯏ꯫ ꯊꯥꯖꯗꯕꯗꯒꯤ ꯖꯦꯅꯤꯝꯁ ꯑꯃꯗꯤ ꯔꯤꯝꯁꯇ ꯂꯥꯌꯦꯡꯗꯨꯅ ꯂꯩꯕ ꯌꯥꯎꯔꯤ꯫ ꯃꯅꯥ ꯃꯁꯤꯡꯁꯤꯡꯒꯤ ꯑꯣꯏꯕ ꯍꯤꯗꯥꯛꯁꯤꯡꯅ ꯇꯝꯊꯤꯔꯕ ꯂꯥꯏꯅꯥ ꯂꯥꯏꯆꯠ ꯑꯁꯤꯗꯒꯤ ꯈꯔꯗ ꯑꯣꯏꯔꯕꯁꯨ ꯀꯟꯕ ꯉꯝꯂꯦ ꯍꯥꯏꯅ ꯐꯣꯡꯗꯣꯛꯅꯔꯛꯂꯤꯕꯁꯤꯡ ꯑꯁꯤ ꯂꯩꯉꯥꯛꯀꯤ ꯃꯔꯤ ꯂꯩꯅꯕ ꯗꯤꯄꯥꯔꯠꯃꯦꯟꯠꯅ ꯑꯈꯟꯅꯕ ꯃꯤꯠꯌꯦꯡ ꯆꯪꯕꯒꯤ ꯇꯉꯥꯏꯐꯗꯕ ꯂꯩꯔꯤ꯫ ꯍꯤꯗꯥꯛ ꯀꯥꯟꯅꯕ ꯄꯥꯝꯕꯤꯁꯤꯡꯗꯒꯤ ꯁꯦꯝ ꯁꯥꯕ ꯑꯣꯏꯔꯕꯁꯨ ꯂꯦꯕꯣꯔꯦꯇꯣꯔꯤꯅꯆꯤꯡꯕꯗ ꯅꯤꯡꯊꯤꯅ ꯆꯥꯡꯌꯦꯡ ꯇꯧꯕ ꯅꯠꯇꯕꯅꯤꯅ ꯃꯤꯑꯣꯏꯕꯒꯤ ꯍꯛꯆꯥꯡꯗ ꯀꯌꯥ ꯌꯥꯝꯅ ꯀꯥꯟꯅꯕ ꯄꯤꯔꯤꯕꯅꯣ ꯅꯠꯇ꯭ꯔꯒꯅ ꯀꯔꯤꯗ ꯁꯣꯛꯍꯜꯂꯤ ꯍꯥꯏꯕꯅꯆꯤꯡꯕ ꯃꯇꯝ ꯆꯥꯅ ꯊꯤꯖꯤꯟꯍꯧꯕꯒꯤ ꯇꯉꯥꯏꯐꯗꯕꯗꯤ ꯂꯩ꯫ ꯃꯇꯝ ꯆꯥꯅ ꯃꯤꯠꯌꯦꯡ ꯆꯪ ꯑꯐꯕ ꯑꯣꯏꯔꯣ ꯐꯠꯇꯕꯕꯨ ꯑꯣꯏꯔꯣ ꯈꯨꯗꯤꯡꯃꯛꯇ ꯀꯥꯟꯅꯕ ꯄꯨꯔꯛꯅꯕꯒꯤ ꯑꯃꯠꯇ ꯉꯥꯏꯔꯕ ꯂꯝꯕꯦꯜ ꯑꯣꯏꯒꯅꯤ꯫ ꯑꯗꯨꯃꯥꯏꯅꯃꯛ ꯃꯍꯥꯛꯀꯤ ꯍꯤꯗꯥꯛ ꯃꯈꯜ ꯑꯁꯤ ꯃꯔꯤ ꯂꯩꯅꯕ ꯑꯣꯊꯣꯔꯤꯇꯤ ꯑꯃꯗ ꯁꯤꯟꯅꯗꯨꯅ ꯀꯣꯚꯤꯗ ꯄꯣꯖꯤꯇꯤꯚ ꯑꯣꯏꯕꯁꯤꯡꯗ ꯏꯝꯃ꯭ꯌꯨꯟ ꯁꯤꯁꯇꯦꯝ ꯀꯌꯥꯝ ꯌꯥꯝꯅ ꯀꯟꯈꯠꯍꯟꯕ ꯉꯝꯕꯒꯦ ꯍꯥꯏꯕꯒꯤ ꯃꯇꯥꯡꯗ ꯆꯥꯡ ꯌꯦꯡꯍꯟꯅꯅꯕ ꯅꯠꯇ꯭ꯔꯒꯅ ꯀꯥꯟꯅꯕ ꯍꯤꯗꯥꯛꯅꯤ ꯍꯥꯏꯅ ꯂꯥꯎꯊꯣꯛꯍꯟꯅꯅꯕꯒꯤ ꯄ꯭ꯔꯣꯁꯦꯁꯇꯤ ꯍꯧꯖꯤꯛ ꯐꯥꯎꯕ ꯇꯧꯕ ꯎꯗ꯭ꯔꯤ ꯍꯥꯏꯅꯁꯨ ꯄꯜꯂꯤ꯫ ꯑꯇꯣꯞꯄ ꯈꯪꯖꯤꯟꯕꯗ ꯀꯥꯟꯅꯕ ꯄꯥꯎ ꯑꯃꯅ, SBIꯒꯤ ꯑꯦꯀꯥꯎꯟꯠꯁꯤꯡ ꯄꯥꯟ ꯑꯥꯙꯥꯔ ꯂꯤꯡꯛ ꯇꯧꯗ꯭ꯔꯕꯗꯤ ꯁꯔꯚꯤꯁ ꯀꯛꯂꯕ ꯌꯥꯏ꯫ ꯀꯣꯚꯤꯗꯀꯤ ꯑꯅꯤꯁꯨꯕ ꯋꯦꯕ ꯃꯥꯌꯣꯛꯅꯕꯗꯒꯤ ꯈꯝ ꯊꯦꯡꯅ ꯋꯥꯅꯔꯤꯕ ꯆꯩꯔꯛ ꯑꯁꯤꯗ ꯂꯩꯕꯥꯛ ꯑꯁꯤꯒꯤ ꯈ꯭ꯋꯥꯏꯗꯒꯤ ꯆꯥꯎꯕ ꯄꯕ꯭ꯂꯤꯛ ꯁꯦꯛꯇꯔ ꯕꯦꯡꯛ ꯑꯃ ꯑꯣꯏꯔꯤꯕ ꯁ꯭ꯇꯦꯠ ꯕꯦꯡꯛ ꯑꯣꯐ ꯏꯟꯗꯤꯌꯥ, SBIꯒꯤ ꯑꯦꯀꯥꯎꯟꯠ ꯍꯣꯜꯗꯔꯁꯤꯡꯅ ꯖꯨꯟ 30 ꯐꯥꯎꯕꯒꯤ ꯃꯅꯨꯡꯗ ꯄꯥꯟ ꯑꯃꯗꯤ ꯑꯥꯙꯥꯔꯅꯆꯤꯡꯕ ꯁꯛꯇꯥꯛ ꯆꯦꯁꯤꯡ ꯂꯤꯡꯛ ꯇꯧꯔꯛꯇ꯭ꯔꯕꯗꯤ ꯁꯔꯚꯤꯁꯦꯁ ꯀꯛꯂꯒꯅꯤ ꯍꯥꯏꯅ ꯅꯣꯇꯤꯁ ꯑꯃ ꯊꯣꯛꯈ꯭ꯔꯦ꯫ ꯄꯥꯎ ꯑꯁꯤꯅ ꯍꯥꯏ, ꯋꯥꯐꯝ ꯑꯁꯤ ꯉꯁꯤ ꯕꯦꯡꯛ ꯑꯁꯤꯒꯤ ꯑꯣꯐꯤꯁꯤꯌꯦꯜ ꯇ꯭ꯋꯤꯇꯔ ꯑꯦꯀꯥꯎꯟꯠ ꯑꯣꯐꯤꯁꯤꯌꯦꯜ SBIꯗ ꯑꯞꯂꯣꯗ ꯇꯧꯔꯛꯈꯤꯕꯅꯤ꯫ ꯇ꯭ꯋꯤꯇꯔ ꯄꯣꯁꯠ ꯑꯗꯨꯗ ꯒ꯭ꯔꯥꯐꯤꯛ ꯃꯦꯁꯦꯖ ꯑꯃꯒꯤ ꯈꯨꯠꯊꯥꯡꯗ ꯃꯤꯌꯥꯝꯅ ꯁꯛꯇꯥꯛ ꯆꯦ ꯀꯔꯤ ꯃꯔꯝꯒꯤꯗꯃꯛ ꯂꯤꯡꯛ ꯇꯧꯒꯗꯧꯔꯤꯕꯅꯣ ꯍꯥꯏꯅ ꯁꯟꯗꯣꯛꯅ ꯇꯥꯛꯈꯤ꯫ ꯂꯣꯏꯅꯅ ꯕꯦꯡꯛ ꯑꯁꯤꯒꯤ ꯀꯁꯇꯃꯔꯁꯤꯡꯅ ꯕꯦꯡꯛꯀꯤ ꯀꯥꯟꯅꯕꯁꯤꯡ ꯑꯁꯤ ꯁꯤꯖꯤꯟꯅꯕꯗ ꯑꯊꯤꯡꯕ ꯂꯩꯔꯛꯇꯕꯅ ꯄꯥꯟ ꯑꯃꯗꯤ ꯑꯥꯙꯥꯔ ꯅꯝꯕꯔꯁꯤꯡ ꯂꯤꯡꯛ ꯇꯧꯕꯤꯌꯨ ꯍꯥꯏꯅ ꯑꯣꯐꯤꯁꯤꯌꯦꯜꯁꯤꯡꯅ ꯐꯣꯡꯗꯣꯛꯈꯤ꯫ ꯕꯦꯡꯛ ꯑꯁꯤꯒꯤ ꯀꯁꯇꯃꯔꯁꯤꯡꯅ ꯕꯦꯡꯛꯀꯤ ꯈꯨꯗꯣꯡꯆꯥꯕꯁꯤꯡ ꯀꯥꯏꯗꯅ ꯁꯤꯖꯤꯟꯅꯕ ꯌꯥꯅꯅꯕ ꯋꯦꯕꯁꯥꯏꯠ www.incometaxindiaefiling.govt.inда ꯑꯣꯟꯂꯥꯏꯟꯒꯤ ꯈꯨꯠꯊꯥꯡꯗ ꯑꯥꯙꯥꯔ ꯑꯃꯗꯤ ꯄꯥꯟ ꯅꯝꯕꯔꯁꯤꯡ ꯑꯗꯨ ꯂꯤꯡꯛ ꯇꯧꯕ ꯌꯥꯒꯅꯤ꯫ ꯑꯃꯁꯨꯡ ꯁꯛꯇꯥꯛ ꯆꯦ ꯂꯤꯡꯛ ꯇꯧꯔꯛꯄꯒꯤ ꯃꯇꯝ ꯑꯁꯤ ꯖꯨꯟ 30ꯗ ꯑꯣꯏꯒꯅꯤ ꯑꯃꯗꯤ ꯃꯇꯝ ꯍꯦꯟꯗꯣꯛꯈꯤꯕꯁꯤꯡ ꯕꯦꯡꯛ ꯇ꯭ꯔꯥꯟꯖꯦꯛꯁꯟ ꯊꯤꯡꯒꯅꯤ꯫ ꯁꯛꯇꯥꯛ ꯆꯦ ꯂꯤꯡꯛ ꯇꯧꯕꯒꯤ ꯃꯇꯝ ꯑꯁꯤ Central Board of Direct Taxꯅ ꯆꯍꯤ ꯑꯁꯤꯒꯤ ꯃꯦ 31ꯗ ꯍꯥꯟꯅ ꯂꯦꯞꯈꯤꯕꯁꯨ ꯂꯩꯈ꯭ꯔꯕꯅꯤ꯫ ꯄꯟꯕ ꯌꯥꯕꯗꯤ, ꯏꯟꯀꯝ ꯇꯦꯛꯁ ꯗꯤꯄꯥꯔꯠꯃꯦꯟꯠꯅ ꯏꯁꯨ ꯇꯧꯕ ꯄꯥꯟ ꯀꯥꯔꯗꯇ ꯌꯥꯎꯔꯤꯕ ꯗꯤꯖꯤꯠ 10 ꯑꯁꯤ ꯃꯤꯑꯣꯏ ꯑꯃꯒ ꯑꯃꯒ ꯃꯥꯟꯅꯗꯦ꯫ ꯃꯁꯤꯅ ꯄꯥꯟ ꯀꯥꯔꯗ ꯄꯥꯏꯔꯤꯕ ꯃꯤꯑꯣꯏ ꯑꯗꯨ ꯇꯦꯛꯁ ꯇꯣꯟꯕ ꯇꯣꯟꯗꯕ ꯑꯃꯗꯤ ꯐꯥꯏꯅꯥꯟꯁꯤꯌꯦꯜ ꯇ꯭ꯔꯥꯟꯖꯦꯛꯁꯟ ꯀꯔꯝꯕ ꯃꯑꯣꯡꯗ ꯆꯠꯊꯔꯤꯕꯒꯦ ꯍꯥꯏꯕ ꯏꯟꯀꯝ ꯇꯦꯛꯁ ꯗꯤꯄꯥꯔꯠꯃꯦꯟꯠꯅ ꯈꯪꯒꯗꯧꯔꯤꯕꯅꯤ ꯍꯥꯏꯅꯁꯨ ꯄꯜꯂꯤ꯫ ꯑꯉꯛꯄ ꯄꯥꯎ ꯈꯔ꯫ HIV positive ꯑꯣꯏꯔꯕꯤ ꯅꯨꯄꯤ ꯑꯃꯗ ꯀꯣꯚꯤꯗꯀꯤ ꯌꯥꯝꯅ ꯇꯝꯊꯤꯔꯕ ꯃ꯭ꯌꯨꯇꯦꯟꯠ ꯒꯦꯅꯦ ꯌꯥꯎꯔꯝꯕ ꯊꯦꯡꯅꯔꯦ꯫ ꯍꯧꯈꯤꯕ ꯀꯨꯝꯖꯥ ꯏꯪ 2006ꯇꯒꯤ HIV positive ꯑꯣꯏꯗꯨꯅ ꯂꯩꯈꯤꯗꯕꯤ ꯃꯁꯥꯒꯤ ꯆꯍꯤ 36 ꯁꯨꯔꯕꯤ ꯅꯨꯄꯤ ꯑꯃꯅ ꯀꯣꯚꯤꯗ-19ꯒꯤ ꯌꯥꯝꯅ ꯇꯝꯊꯤꯔꯕ ꯃ꯭ꯌꯨꯇꯦꯟꯠ ꯒꯦꯅꯦ ꯑꯃ ꯌꯥꯎꯔꯝꯕ ꯁꯥꯎꯊ ꯑꯐ꯭ꯔꯤꯀꯥꯒꯤ ꯔꯤꯁꯔꯆꯔꯁꯤꯡꯅ ꯊꯦꯡꯅꯔꯦ ꯍꯥꯏꯅ ꯑꯦꯖꯦꯟꯁꯤꯗꯒꯤ ꯐꯪꯕ ꯄꯥꯎꯅ ꯍꯥꯏꯔꯤ꯫ ꯃꯦꯗꯔ 14 ꯀꯧꯕ ꯃꯦꯗꯤꯁꯤꯅꯦꯜ ꯖꯔꯅꯦꯜ ꯑꯃꯗ ꯐꯣꯡꯈꯤꯕ ꯔꯤꯄꯣꯔꯠ ꯑꯁꯤꯒꯤ ꯃꯇꯨꯡ ꯏꯟꯅ, ꯅꯨꯄꯤ ꯑꯁꯤ ꯏꯪ 2006ꯇꯒꯤ HIV positive ꯑꯣꯏꯗꯨꯅ ꯏꯝꯃ꯭ꯌꯨꯟ ꯁꯤꯁꯇꯦꯝ ꯁꯣꯟꯊꯕꯗꯒꯤ ꯂꯥꯌꯦꯡꯗꯨꯅ ꯂꯥꯛꯈꯤꯕꯅꯤ꯫ ꯑꯃꯁꯨꯡ ꯍꯧꯈꯤꯕ ꯆꯍꯤ ꯏꯪ 2020ꯒꯤ ꯁꯦꯞꯇꯦꯝꯕꯔ ꯊꯥꯗ ꯀꯣꯚꯤꯗ ꯄꯣꯖꯤꯇꯤꯚ ꯑꯣꯏꯗꯨꯅ ꯅꯨꯃꯤꯠ 216 ꯚꯥꯏꯔꯁ ꯑꯁꯤꯒꯤ ꯀꯦꯔꯤꯌꯔ ꯑꯣꯏꯈꯤ꯫ ꯍꯥꯏꯔꯤꯕ ꯃꯇꯝ ꯑꯁꯤꯗ ꯃꯍꯥꯛꯀꯤ ꯍꯛꯆꯥꯡꯗ ꯚꯥꯏꯔꯁ ꯑꯁꯤꯒꯤ ꯃ꯭ꯌꯨꯇꯦꯟꯠ ꯍꯦꯟꯅ ꯊꯣꯛꯄ ꯊꯦꯡꯅꯈꯤ꯫ ꯍꯥꯏꯔꯤꯕ ꯃ꯭ꯌꯨꯇꯦꯟꯠꯁꯤꯡ ꯑꯁꯤꯒꯤ ꯃꯅꯨꯡꯗ UKꯗ ꯊꯦꯡꯅꯔꯤꯕ B.1.1.7, N510Y, B.1.351 ꯑꯃꯗꯤ E482Kꯅꯆꯤꯡꯕ ꯃ꯭ꯌꯨꯇꯦꯟ ꯊꯦꯡꯅꯈꯤ꯫ ꯔꯤꯁꯔꯆꯔꯁꯤꯡꯅ ꯐꯣꯡꯗꯣꯛꯄꯒꯤ ꯃꯇꯨꯡ ꯏꯟꯅ, ꯑꯅꯧꯕ ꯃ꯭ꯌꯨꯇꯦꯁꯟ ꯑꯁꯤ ꯅꯨꯄꯤ ꯑꯁꯤꯗꯒꯤ ꯑꯇꯣꯞꯄ ꯃꯤꯑꯣꯏꯁꯤꯡꯗ ꯁꯟꯗꯣꯛꯈꯤꯕ ꯂꯩꯕ꯭ꯔꯥ ꯍꯥꯏꯕ ꯈꯪꯕ ꯉꯝꯗ꯭ꯔꯤ꯫ ꯑꯃꯔꯣꯝꯗꯅ, ꯆꯍꯤ 3ꯗ ꯉꯥꯏꯔꯤꯕꯤ ꯑꯉꯥꯡ ꯅꯨꯄꯤ ꯃꯆꯥ ꯑꯃꯅ ꯃꯃꯥ ꯃꯄꯥ ꯌꯥꯎꯗꯅ ꯍꯣꯁꯄꯤꯇꯥꯜꯗ ꯂꯥꯌꯦꯡꯕ ꯂꯥꯛꯈ꯭ꯔꯦ꯫ ꯃꯁꯥꯒꯤ ꯆꯍꯤ 3ꯗ ꯉꯥꯏꯔꯤꯕꯤ ꯅꯥꯒꯥꯂꯦꯟꯒꯤ ꯑꯉꯥꯡ ꯅꯨꯄꯤ ꯃꯆꯥ ꯑꯃ ꯑꯄꯣꯛꯄ ꯑꯃꯗꯤ ꯑꯄꯣꯛꯄꯤ ꯑꯃꯠꯇ ꯌꯥꯎꯗꯅ ꯃꯁꯥ ꯉꯝꯂꯛꯇ꯭ꯔꯦ ꯍꯥꯏꯗꯨꯅ ꯍꯦꯜꯊ ꯁꯦꯟꯇꯔꯗ ꯂꯥꯌꯦꯡꯕ ꯂꯥꯛꯈ꯭ꯔꯦ꯫ ꯅꯨꯄꯤ ꯃꯆꯥ ꯑꯗꯨꯒꯤ ꯃꯑꯣꯡ ꯃꯇꯧꯅ ꯏꯟꯇꯔꯅꯦꯠꯇ ꯃꯤꯌꯥꯝꯒꯤ ꯄꯨꯛꯅꯤꯡ ꯁꯨꯝꯍꯠꯈ꯭ꯔꯦ꯫ ꯑꯦꯖꯦꯟꯁꯤꯗꯒꯤ ꯐꯪꯕ ꯄꯥꯎ ꯑꯁꯤꯅ ꯍꯥꯏ, ꯍꯥꯏꯔꯤꯕ ꯅꯨꯄꯤ ꯃꯆꯥ ꯑꯗꯨꯒꯤ ꯃꯃꯤꯡ ꯂꯤꯄꯥꯕꯤ ꯀꯧꯏ꯫ ꯃꯍꯥꯛ ꯍꯧꯈꯤꯕ ꯑꯍꯤꯡꯗꯒꯤ ꯃꯁꯥ ꯅꯨꯡꯉꯥꯏꯇꯅ ꯂꯩꯔꯛꯈꯤꯕꯅꯤ꯫ ꯑꯗꯨꯃꯥꯏꯅꯃꯛ, ꯃꯍꯥꯛꯀꯤ ꯑꯄꯣꯛꯄ ꯑꯃꯗꯤ ꯑꯄꯣꯛꯄꯤꯅ ꯂꯧꯕꯨꯛꯇ ꯊꯕꯛ ꯁꯨꯕ ꯆꯠꯈꯤꯕ ꯃꯔꯝꯅ ꯑꯍꯜ ꯂꯃꯟ ꯌꯥꯎꯗꯅ ꯃꯁꯥ ꯃꯊꯟꯇ ꯅꯥꯒꯥꯂꯦꯟꯒꯤ ꯖꯨꯟꯍꯦꯕꯣꯇꯣ ꯗꯤꯁꯇ꯭ꯔꯤꯛꯇ ꯂꯩꯕ ꯒꯥꯊꯥꯏꯁꯤ ꯇꯤꯜꯁꯤꯜ ꯄ꯭ꯔꯥꯏꯃꯥꯔꯤ ꯍꯦꯜꯊ ꯁꯦꯟꯇꯔꯗ ꯂꯥꯛꯈꯤꯕꯅꯤ꯫ ꯗꯣꯛꯇꯔꯁꯤꯡꯅ ꯂꯥꯌꯦꯡꯕꯗ ꯃꯍꯥꯛ ꯂꯣꯛ ꯂꯥꯏꯍꯧ ꯂꯩꯔꯝꯈꯤ꯫ ꯀꯣꯚꯤꯗ-19ꯗꯒꯤ ꯉꯥꯛꯊꯣꯛꯅꯕ ꯂꯩꯉꯥꯛꯅ ꯄꯤꯔꯤꯕ ꯄ꯭ꯔꯣꯇꯣꯀꯣꯜꯁꯤꯡ ꯉꯥꯛꯅ ꯆꯍꯤ 3ꯗ ꯉꯥꯏꯔꯤꯕ ꯅꯨꯄꯤ ꯃꯆꯥ ꯑꯗꯨꯅ ꯐꯦꯁ ꯃꯥꯁꯛ ꯅꯤꯡꯊꯤꯅ ꯎꯞꯇꯨꯅ ꯍꯦꯜꯊ ꯁꯦꯟꯇꯔꯗ ꯂꯥꯛꯈꯤꯕꯅꯤ꯫ ꯃꯍꯥꯛꯀꯤ ꯅꯨꯡꯁꯤꯕ ꯃꯇꯧ ꯑꯗꯨꯕꯨ CMOꯅ ꯐꯣꯇꯣ ꯅꯝꯗꯨꯅ ꯁꯣꯁꯤꯌꯦꯜ ꯃꯤꯗꯤꯌꯥꯗ ꯑꯞꯂꯣꯗ ꯇꯧꯔꯛꯄꯗꯒꯤ ꯏꯟꯇꯔꯅꯦꯠꯇ ꯃꯤꯌꯥꯝꯒꯤ ꯄꯨꯛꯅꯤꯡ ꯁꯨꯝꯍꯠꯈꯤꯕꯅꯤ꯫ ꯂꯤꯄꯥꯕꯤꯗ ꯍꯦꯜꯊ ꯁꯦꯟꯇꯔ ꯑꯗꯨꯒꯤ ꯗꯣꯛꯇꯔꯁꯤꯡꯅ ꯀꯔꯝꯅ ꯂꯥꯛꯄꯒꯦ ꯍꯥꯏꯅ ꯍꯪꯕꯗ, ꯃꯍꯥꯛ ꯍꯦꯜꯊ ꯁꯦꯟꯇꯔ ꯑꯗꯨꯗꯒꯤ ꯈꯔ ꯂꯥꯞꯅ ꯂꯩꯕ ꯈꯨꯜ ꯑꯃꯗꯒꯤꯅꯤ ꯑꯃꯗꯤ ꯁꯦꯟꯇꯔ ꯑꯁꯤ ꯇꯝꯅ ꯈꯣꯡꯅ ꯂꯥꯛꯈꯤ ꯍꯥꯏꯅ ꯄꯥꯎꯗꯝꯈꯤ꯫ ꯋꯥꯐꯝ ꯑꯁꯤꯒ ꯃꯔꯤ ꯂꯩꯅꯅ ꯅꯥꯒꯥꯂꯦꯟꯒꯤ BJYMꯒꯤ ꯁ꯭ꯇꯦꯠ ꯄ꯭ꯔꯁꯤꯗꯦꯟꯠ ꯕꯦꯟꯖꯥꯃꯤꯟ ꯌꯦꯊꯣꯃꯤꯒꯤ ꯃꯥꯏꯀꯩꯗꯒꯤ ꯂꯩꯕꯥꯛ ꯑꯁꯤꯗ ꯀꯣꯚꯤꯗ-19ꯗꯒꯤ ꯉꯥꯛꯊꯣꯛꯅꯅꯕ ꯂꯩꯉꯥꯛꯅ ꯃꯤꯌꯥꯝꯅ ꯚꯦꯛꯁꯤꯟ ꯀꯥꯞꯊꯣꯛꯅꯕ ꯍꯣꯠꯅꯕꯗ ꯌꯥꯗꯅ ꯂꯩꯔꯤꯕ ꯆꯩꯔꯛ ꯑꯁꯤꯗ ꯃꯁꯥꯒꯤ ꯆꯍꯤ 3ꯗ ꯉꯥꯏꯔꯤꯕꯤ ꯅꯨꯄꯤ ꯃꯆꯥ ꯑꯃꯅ ꯀꯣꯚꯤꯗꯀꯤ ꯄ꯭ꯔꯣꯇꯣꯀꯣꯜꯁꯤꯡ ꯉꯥꯛꯅ ꯃꯁꯥ ꯂꯥꯌꯦꯡꯕ ꯂꯥꯛꯈꯤꯕ ꯑꯁꯤ ꯑꯍꯜꯁꯤꯡꯅ ꯏꯀꯥꯏꯅꯤꯡꯉꯥꯏ ꯑꯣꯏꯕꯇ ꯅꯠꯇꯅ ꯇꯝꯖꯅꯤꯡꯉꯥꯏꯅꯤ ꯍꯥꯏꯅꯁꯨ ꯐꯣꯡꯗꯣꯛꯈꯤ꯫ ꯌꯨꯅꯤꯌꯟ ꯍꯦꯜꯊ ꯃꯤꯅꯤꯁꯇꯔ ꯗꯣꯛꯇꯔ ꯍꯔꯁ ꯕꯔꯙꯟꯒꯤ ꯃꯥꯏꯀꯩꯗꯒꯤꯁꯨ ꯅꯨꯄꯤ ꯃꯆꯥ ꯑꯗꯨꯒꯤ ꯑꯅꯥꯕ ꯑꯗꯨ ꯑꯊꯨꯕ ꯃꯇꯝꯗ ꯐꯒꯠꯄꯣ ꯍꯥꯏꯅ ꯌꯥꯏꯐ ꯊꯧꯖꯥꯜ ꯄꯤꯔꯛꯄꯒ ꯂꯣꯏꯅꯅ ꯃꯍꯥꯛꯀꯤ ꯃꯇꯧ ꯑꯗꯨꯕꯨ ꯋꯥꯈꯜ ꯈꯟꯊꯕ ꯍꯩꯔꯕ ꯑꯍꯜꯁꯤꯡꯅ ꯇꯝꯖꯅꯤꯡꯉꯥꯏꯅꯤ ꯍꯥꯏꯅꯁꯨ ꯐꯣꯡꯗꯣꯛꯈꯤ ꯍꯥꯏꯔꯤ꯫ ꯑꯃꯔꯣꯝꯗꯅ 44ꯁꯨꯕ ARꯒꯤ ꯃꯊꯛꯇ ꯑꯦꯛꯁꯟ ꯂꯧꯒꯗꯕꯅꯤ, ꯑꯠꯁꯨꯝ꯫ ꯊꯥ ꯑꯁꯤꯒꯤ 4ꯒꯤ ꯅꯨꯃꯤꯗꯥꯡ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ ꯆꯂꯋꯥꯜ ꯈꯨꯡꯒꯪꯗ ꯂꯩꯕ ꯃꯥꯡꯕꯣꯏꯔꯥꯜ ꯂꯧꯕꯨꯝ ꯀꯧꯕ ꯃꯤꯑꯣꯏ ꯑꯃ 44ꯁꯨꯕ ꯑꯁꯥꯝ ꯔꯥꯏꯐꯜꯁꯀꯤ ꯀꯃꯥꯟꯗꯤꯡ ꯑꯣꯐꯤꯁꯔ ꯃꯦꯖꯔ ꯑꯂꯣꯛ ꯁꯥꯊꯦꯅ ꯅꯣꯡꯃꯩꯅ ꯀꯥꯞꯇꯨꯅ ꯍꯥꯠꯈꯤꯕꯒꯤ ꯊꯧꯗꯣꯛ ꯑꯗꯨ ꯌꯥꯅꯤꯡꯗꯦ ꯑꯃꯗꯤ ꯆꯦꯟꯅꯔꯤꯕ ARꯒꯤ ꯑꯣꯐꯤꯁꯤꯌꯦꯜꯁꯤꯡꯒꯤ ꯃꯊꯛꯇ ꯂꯩꯉꯥꯛ ꯑꯦꯛꯁꯟ ꯂꯧꯒꯗꯕꯅꯤ ꯍꯥꯏꯅ All Tribal Student Unions Manipur, ꯑꯠꯁꯨꯝꯅ ꯊꯥꯗꯣꯔꯛꯄ ꯆꯦꯔꯣꯜ ꯑꯃꯅ ꯍꯥꯏꯔꯤ꯫ ꯂꯣꯏꯁꯤꯜꯂꯛꯄ ꯑꯣꯏꯅ ꯃꯔꯨꯑꯣꯏꯕ ꯄꯥꯎ ꯈꯔ꯫ ꯗꯣꯛꯇꯔ ꯇꯥꯟꯅꯗꯅ ꯍꯤꯗꯥꯛ ꯆꯥꯕꯅ ꯃ꯭ꯌꯨꯀꯣꯔꯃꯥꯏꯀꯣꯁꯤꯁ ꯅꯥꯍꯜꯂꯛꯅꯕꯒꯤ ꯃꯔꯝ ꯑꯃꯁꯨ ꯑꯣꯏꯕ ꯌꯥꯏ, ꯗꯣꯛꯇꯔ ꯔꯟꯖꯅꯥ꯫ ꯀꯣꯚꯤꯗ-19 ꯄꯣꯖꯤꯇꯤꯚ ꯑꯣꯏꯔꯨꯔꯒ ꯔꯤꯀꯣꯚꯔ ꯇꯧꯗꯨꯅ ꯂꯩꯔꯕ ꯄꯦꯁꯦꯟꯠꯁꯤꯡꯗ ꯃ꯭ꯌꯨꯀꯣꯔꯃꯥꯏꯀꯣꯁꯤꯁꯅ ꯅꯥꯔꯛꯇꯨꯅ ꯁꯤꯕ ꯌꯥꯎꯔꯛꯂꯤꯕꯁꯤ ꯀꯣꯚꯤꯗ ꯂꯥꯏꯆꯠꯇꯒꯤ ꯉꯥꯛꯊꯣꯛꯅꯕꯅꯤ ꯍꯥꯏꯗꯨꯅ ꯀꯣꯚꯤꯗ ꯄꯣꯖꯤꯇꯤꯚ ꯄꯦꯁꯦꯟꯠꯁꯤꯡꯅ ꯗꯣꯛꯇꯔꯁꯤꯡꯒ ꯏꯇꯥꯟ ꯇꯥꯟꯅꯔꯨꯕ ꯇꯧꯗꯅ ꯑꯇꯣꯞꯄ ꯃꯤꯑꯣꯏ ꯑꯃꯅ ꯍꯤꯗꯥꯛ ꯑꯃ ꯅꯠꯇ꯭ꯔꯒꯅ ꯑꯦꯟꯇꯤꯕꯥꯌꯣꯇꯤꯛꯀꯤ ꯍꯤꯗꯥꯛ ꯑꯗꯨ ꯆꯥꯔꯒ ꯐꯒꯅꯤ ꯍꯥꯏꯅ ꯄꯪꯆꯥꯗ ꯆꯥꯕ ꯑꯁꯤꯅꯁꯨ ꯑꯆꯧꯕ ꯃꯔꯝ ꯑꯃ ꯑꯣꯏꯒꯅꯤ ꯍꯥꯏꯅ Regional Institute of Medical Science, ꯔꯤꯝꯁꯀꯤ department of ꯃꯥꯏꯀ꯭ꯔꯣꯕꯥꯏꯑꯣꯂꯣꯖꯤꯒꯤ professor and ꯍꯦꯗ ꯑꯣꯏꯔꯤꯕꯤ doctor Khuraijam ꯔꯟꯖꯅꯥꯅ ꯄꯥꯎꯆꯦ ꯑꯁꯤꯒ ꯑꯈꯟꯅꯅ ꯋꯥꯔꯤ ꯁꯥꯕꯗ ꯐꯣꯡꯗꯣꯔꯛꯂꯤ꯫ ꯃꯍꯥꯛꯅ ꯍꯥꯏ, ꯍꯧꯖꯤꯛ ꯀꯣꯚꯤꯗ-19 ꯄꯣꯖꯤꯇꯤꯚ ꯑꯣꯏꯔꯨꯔꯒ ꯔꯤꯀꯣꯚꯔ ꯇꯧꯔꯕ ꯄꯦꯁꯦꯟꯠꯁꯤꯡꯅ ꯅꯥꯔꯛꯂꯤꯕ ꯂꯥꯏꯅꯥ ꯑꯁꯤ ꯃꯤꯌꯥꯝꯅ ꯕ꯭ꯂꯦꯛ ꯐꯪꯒꯁ ꯍꯥꯏꯕꯒꯤ ꯃꯍꯨꯠꯇ ꯇꯁꯦꯡꯅ ꯃ꯭ꯌꯨꯀꯣꯔꯃꯥꯏꯀꯣꯁꯤꯁ ꯍꯥꯏꯅ ꯍꯥꯏꯒꯗꯕꯅꯤ꯫ ꯃꯔꯝꯗꯤ ꯕ꯭ꯂꯦꯛ ꯐꯪꯒꯁ ꯍꯥꯏꯕꯁꯤꯒ ꯍꯧꯖꯤꯛ ꯔꯤꯀꯣꯚꯔ ꯇꯧꯔꯕ ꯀꯣꯚꯤꯗ ꯄꯦꯁꯦꯟꯠꯁꯤꯡꯗ ꯅꯥꯔꯛꯂꯤꯕ ꯃ꯭ꯌꯨꯀꯣꯔꯃꯥꯏꯀꯣꯁꯤꯁ ꯍꯥꯏꯔꯤꯕ ꯂꯥꯏꯅꯥ ꯑꯁꯤꯒ ꯈꯦꯠꯅꯕ ꯂꯩ꯫ ꯀꯣꯚꯤꯗ-19 ꯄꯣꯖꯤꯇꯤꯚ ꯑꯣꯏꯔꯨꯔꯕꯗꯒꯤ ꯔꯤꯀꯣꯚꯔ ꯇꯧꯔꯛꯂꯕ ꯄꯦꯁꯦꯟꯠꯁꯤꯡꯗ ꯃ꯭ꯌꯨꯀꯣꯔꯃꯥꯏꯀꯣꯁꯤꯁ ꯂꯥꯏꯅꯥ ꯑꯁꯤꯅ ꯅꯥꯔꯛꯄꯒꯤ ꯃꯔꯝ ꯀꯌꯥ ꯑꯃ ꯂꯩ꯫ ꯃꯔꯨꯑꯣꯏꯅ ꯄꯣꯖꯤꯇꯤꯚ ꯑꯣꯏꯔꯤꯉꯩꯗ ꯆꯠꯊꯕ ꯂꯥꯌꯦꯡ ꯄꯊꯥꯞꯀꯤ ꯃꯇꯝꯗ ꯑꯐꯕ ꯍꯤꯗꯥꯛ ꯑꯃꯅꯤ ꯍꯥꯏꯅ ꯂꯧꯅꯔꯤꯕ ꯁ꯭ꯇꯦꯔꯣꯏꯗ ꯗꯣꯁ ꯍꯦꯟꯅ ꯁꯤꯖꯤꯟꯅꯕꯗꯒꯤ ꯗꯥꯏꯕꯤꯇꯤꯁ ꯂꯩꯔꯕ ꯄꯦꯁꯦꯟꯠꯁꯤꯡꯗ ꯁꯨꯒꯔꯒꯤ ꯆꯥꯡ ꯋꯥꯡꯈꯠꯂꯛꯄꯅ ꯃ꯭ꯌꯨꯀꯣꯔꯃꯥꯏꯀꯣꯁꯤꯁꯅ ꯅꯥꯔꯛꯄꯒꯤ ꯑꯆꯧꯕ ꯃꯔꯝ ꯑꯃꯁꯨ ꯑꯣꯏꯍꯜꯂꯤ꯫ ꯃꯅꯤꯄꯨꯔ ꯌꯥꯎꯅ ꯂꯩꯕꯥꯛ ꯑꯁꯤꯗ ꯂꯩꯔꯤꯕ ꯃꯤꯑꯣꯏ ꯑꯌꯥꯝꯕꯅ ꯗꯥꯏꯕꯤꯇꯤꯁꯅ ꯅꯥꯕ ꯍꯥꯏꯕꯗꯨ ꯑꯣꯏ꯫ ꯃꯔꯝ ꯑꯗꯨꯅ ꯃ꯭ꯌꯨꯀꯣꯔꯃꯥꯏꯀꯣꯁꯤꯁ ꯍꯥꯏꯔꯤꯕ ꯂꯥꯏꯅꯥ ꯑꯁꯤꯅ ꯗꯥꯏꯕꯤꯇꯤꯁ ꯄꯦꯁꯦꯟꯠꯁꯤꯡꯗꯅ ꯍꯦꯟꯅ ꯂꯥꯟꯗꯥꯕ ꯃꯔꯝꯅ ꯂꯩꯕꯥꯛ ꯑꯁꯤꯗ ꯃ꯭ꯌꯨꯀꯣꯔꯃꯥꯏꯀꯣꯁꯤꯁ ꯂꯥꯏꯆꯠ ꯑꯁꯤ ꯅꯥꯕꯒꯤ ꯆꯥꯡ ꯍꯦꯟꯒꯠꯂꯛꯄꯅꯤ ꯍꯥꯏꯅꯁꯨ ꯄꯜꯂꯤ꯫ ꯑꯔꯣꯏꯕ ꯑꯣꯏꯅ, ꯖꯦꯅꯤꯝꯁꯀꯤ ꯊꯨꯒꯥꯏꯈꯤꯕ ꯄꯣꯠꯂꯝꯁꯤꯡ ꯁꯤꯡꯂꯒꯦ ꯍꯥꯏꯔꯛꯄꯗꯒꯤ ꯌꯥꯅꯈ꯭ꯔꯦ꯫ ꯉꯔꯥꯡ ꯅꯨꯃꯤꯗꯥꯡ ꯄꯨꯡ 9:30ꯔꯣꯝ ꯇꯥꯔꯛꯄꯗ ꯖꯦꯅꯤꯝꯁꯀꯤ ICUꯗ ꯊꯝꯗꯨꯅ ꯂꯥꯌꯦꯡꯂꯛꯈꯤꯕꯤ ꯀꯣꯚꯤꯗ ꯄꯣꯖꯤꯇꯤꯚ ꯑꯣꯏꯔꯕꯤ ꯅꯨꯄꯤ ꯑꯃ ꯂꯩꯈꯤꯗꯕꯗꯒꯤ ꯄꯦꯁꯦꯟꯠ ꯄꯥꯔꯇꯤꯒꯤ ꯃꯥꯏꯀꯩꯗꯒꯤ ꯗꯣꯛꯇꯔꯁꯤꯡꯅ ꯆꯦꯛꯁꯤꯟꯅ ꯂꯥꯌꯦꯡꯕꯤꯗꯕꯗꯒꯤ ꯂꯩꯈꯤꯗꯕꯅꯤ ꯍꯥꯏꯕꯒꯤ ꯆꯥꯔꯖꯇ ꯋꯥꯔꯗ ꯑꯗꯨ ꯊꯨꯒꯥꯏꯗꯨꯅ ꯃꯥꯡꯍꯟꯈꯤꯕ ꯄꯣꯠꯂꯝꯁꯤꯡ ꯑꯗꯨꯕꯨ ꯊꯨꯒꯥꯏꯈꯤꯕ ꯃꯤꯑꯣꯏꯁꯤꯡꯒꯤ ꯃꯥꯏꯀꯩꯗꯒꯤ ꯂꯥꯜꯂꯦ ꯍꯥꯏꯖꯔꯛꯈꯤꯕꯒ ꯂꯣꯏꯅꯅ ꯑꯀꯥꯏ ꯑꯇꯣꯏ ꯊꯣꯛꯈꯤꯕꯁꯤꯡ ꯑꯗꯨ ꯁꯤꯡꯂꯒꯦ ꯍꯥꯏꯕꯗꯒꯤ ꯌꯥꯁꯤꯟꯅꯕ ꯄꯨꯔꯛꯈ꯭ꯔꯦ꯫ ꯂꯩꯈꯤꯗ꯭ꯔꯕꯤ ꯅꯨꯄꯤ ꯑꯗꯨꯒꯤ ꯃꯃꯤꯡ ꯑꯣꯀ꯭ꯔꯝ ꯑꯣꯡꯕꯤ ꯖꯦꯞꯁꯤ, ꯆꯍꯤ 33, ꯃꯄꯨꯔꯣꯏꯕ ꯑꯣ ꯑꯖꯤꯠ ꯀꯧꯏ꯫ ꯁꯤꯡꯖꯃꯩ ꯈꯦꯇ꯭ꯔꯤ ꯂꯩꯀꯥꯏꯗꯒꯤꯅꯤ꯫ ꯄꯦꯁꯦꯟ ꯑꯗꯨ ꯃꯃꯥꯡ ꯊꯥꯒꯤ 23ꯗꯒꯤ ꯂꯥꯌꯦꯡꯁꯪ ꯑꯁꯤꯗ ꯑꯦꯗꯃꯤꯠ ꯇꯧꯔꯛꯇꯨꯅ ꯂꯥꯌꯦꯡꯂꯛꯈꯤꯕꯅꯤ꯫ ꯉꯔꯥꯡꯒꯤ ꯊꯧꯗꯣꯛ ꯑꯗꯨꯒꯤ ꯃꯇꯥꯡꯗ ꯄꯨꯂꯤꯁꯅ ꯆꯦꯟꯅꯕꯅꯤ ꯍꯥꯏꯗꯨꯅ ꯂꯩꯈꯤꯗ꯭ꯔꯕꯤꯒꯤ ꯃꯄꯨꯔꯣꯏꯕ ꯑꯖꯤꯠ ꯑꯃꯁꯨꯡ ꯃꯆꯜꯅꯨꯄꯤ ꯑꯣꯀ꯭ꯔꯝ ꯑꯅꯨ ꯐꯥꯒꯠꯈꯤ꯫ ꯑꯗꯨꯕꯨ ꯃꯈꯣꯏ ꯑꯅꯤꯒꯤ ꯑꯍꯜ ꯂꯃꯟꯁꯤꯡꯅ ꯄꯨꯂꯤꯁ ꯑꯃꯁꯨꯡ ꯖꯦꯅꯤꯝꯁꯀꯤ ꯑꯣꯊꯣꯔꯤꯇꯤꯁꯤꯡꯒꯒꯤ ꯃꯔꯛꯇ ꯄꯨꯟꯅ ꯐꯝꯃꯤꯟꯅꯗꯨꯅ ꯋꯥꯔꯤ ꯁꯥꯟꯅꯕꯗ ꯉꯔꯥꯡ ꯊꯣꯛꯈꯤꯕ ꯊꯧꯗꯣꯛ ꯑꯗꯨꯗ ꯑꯀꯥꯏ ꯑꯇꯣꯏ ꯌꯥꯎꯈꯤꯕ ꯄꯣꯠꯂꯝꯁꯤꯡ ꯑꯗꯨ ꯄꯦꯁꯦꯟ ꯄꯥꯔꯇꯤꯒꯤ ꯃꯥꯏꯀꯩꯗꯒꯤ ꯁꯤꯡꯂꯒꯦ ꯍꯥꯏꯖꯔꯛꯄꯗꯒꯤ ꯌꯥꯅꯕ ꯄꯨꯔꯛꯇꯨꯅ ꯃꯈꯣꯏ ꯑꯅꯤ ꯄꯨꯂꯤꯁꯅ ꯊꯥꯗꯣꯛꯈ꯭ꯔꯦ ꯍꯥꯏꯔꯤ꯫ ꯑꯣꯀ꯭ꯔꯝ ꯑꯖꯤꯠꯀꯤ ꯃꯥꯏꯀꯩꯗꯒꯤꯁꯨ ꯖꯦꯅꯤꯝꯁꯀꯤ ꯗꯥꯏꯔꯦꯛꯇꯔꯗ ꯑꯏꯕ ꯆꯦꯔꯣꯜ ꯑꯃ ꯄꯤꯁꯤꯜꯂꯛꯇꯨꯅ ꯊꯧꯗꯣꯛ ꯑꯗꯨꯒꯤ ꯃꯇꯥꯡꯗ ꯂꯥꯜꯂꯦ ꯍꯥꯏꯖꯔꯛꯈꯤ, ꯂꯣꯏꯅꯅ ꯃꯗꯨꯒꯤꯗꯃꯛꯇ ꯃꯍꯥꯛꯄꯨ ꯉꯥꯛꯄꯤꯅꯕꯁꯨ ꯍꯥꯏꯖꯔꯛꯈꯤ ꯍꯥꯏꯔꯤ꯫ ꯑꯗꯨꯃꯥꯏꯅꯃꯛ, ꯂꯝꯐꯦꯜꯄꯥꯠꯇ ꯂꯩꯔꯤꯕ Indian Medical Association, IMA, Manipur state ꯕ꯭ꯔꯥꯟꯆꯀꯤ president ꯑꯃꯁꯨꯡ ꯑꯣꯅꯔꯔꯤ ꯁ꯭ꯇꯦꯠ ꯁꯦꯀ꯭ꯔꯦꯇꯔꯤ ꯑꯅꯤꯅ ꯄꯨꯟꯅ ꯊꯣꯛꯂꯛꯈꯤꯕ ꯆꯦꯔꯣꯜ ꯑꯃꯗ ꯄꯦꯁꯦꯟ ꯑꯃ ꯁꯤꯕꯗꯒꯤ ꯖꯦꯅꯤꯝꯁ ꯍꯣꯁꯄꯤꯇꯥꯜꯒꯤ ꯀꯣꯚꯤꯗ ꯋꯥꯔꯗꯇ ꯃꯊꯧ ꯄꯥꯡꯊꯣꯛꯈꯤꯕ ꯗꯣꯛꯇꯔꯗ ꯈꯨꯠ ꯊꯥꯈꯤꯕ ꯑꯃꯁꯨꯡ ꯍꯣꯁꯄꯤꯇꯥꯜꯒꯤ ꯄꯣꯠꯆꯩꯁꯤꯡ ꯑꯀꯥꯏ ꯑꯇꯣꯏ ꯊꯣꯛꯍꯟꯈꯤꯕ ꯉꯔꯥꯡꯒꯤ ꯊꯧꯗꯣꯛ ꯑꯗꯨ ꯌꯥꯝꯅ ꯏꯀꯥꯏꯅꯤꯡꯉꯥꯏ ꯑꯣꯏꯕ ꯑꯃꯁꯨꯡ ꯃꯦꯗꯤꯀꯦꯜ ꯀꯝꯃꯨꯅꯤꯇꯤꯕꯨ ꯊꯧꯗꯣꯛꯅꯤ ꯍꯥꯏꯈꯤ꯫ ꯁ꯭ꯇꯦꯠ ꯑꯁꯤꯅ ꯍꯧꯖꯤꯛ ꯀꯣꯚꯤꯗ-19 ꯄꯦꯟꯗꯦꯃꯤꯛꯀꯤ ꯁꯦꯀꯦꯟ ꯋꯦꯕ ꯃꯥꯌꯣꯛꯅꯔꯤꯉꯩ ꯆꯩꯔꯛꯇ ꯍꯣꯁꯄꯤꯇꯥꯜ ꯑꯁꯤꯒꯨꯝꯕ ꯊꯧꯗꯣꯛꯁꯤꯡ ꯊꯣꯛꯍꯟꯕꯕꯨꯁꯨ ꯀꯟꯗꯦꯝ ꯇꯧꯔꯛꯂꯤ꯫ ꯂꯣꯏꯅꯅ ꯊꯧꯗꯣꯛ ꯑꯗꯨꯗ ꯆꯦꯟꯅꯕꯁꯤꯡꯕꯨ Manipur Medicare Service Personnel and Medicare Service Institution Prevention of Violence and Damage to Property Act 2015 ꯑꯃꯁꯨꯡ Epidemic Disease Amendment Ordinance 2020ꯒꯤ ꯃꯈꯥꯗ ꯐꯥꯗꯨꯅ ꯄꯤꯐꯝ ꯊꯣꯛꯄ ꯆꯩꯔꯥꯛꯁꯤꯡ ꯄꯤꯒꯗꯕꯅꯤ ꯍꯥꯏꯅꯁꯨ ꯐꯣꯡꯗꯣꯔꯛꯂꯤ꯫ ꯑꯗꯨꯃꯥꯏꯅꯃꯛ, ꯑꯦꯁꯣꯁꯤꯌꯦꯁꯟ ꯑꯁꯤꯒꯤ ꯃꯥꯏꯀꯩꯗꯒꯤꯁꯨ ꯑꯣꯀ꯭ꯔꯝ ꯑꯣꯡꯕꯤ ꯖꯤꯞꯁꯤ ꯗꯦꯕꯤꯅ ꯃꯅꯨꯡ ꯃꯇꯝ ꯆꯥꯗꯅ ꯂꯩꯈꯤꯗꯕ ꯑꯗꯨꯕꯨꯗꯤ ꯑꯋꯥꯕ ꯐꯣꯡꯗꯣꯔꯛꯄꯒ ꯂꯣꯏꯅꯅ ꯃꯍꯥꯛꯀꯤ ꯏꯃꯨꯡ ꯃꯅꯨꯡꯗ ꯃꯥꯌꯣꯛꯅꯍꯧꯔꯤꯕ ꯑꯋꯥꯕꯁꯤꯡꯗꯁꯨ ꯁꯔꯨꯛ ꯌꯥꯔꯤ ꯍꯥꯏꯅꯁꯨ ꯐꯣꯡꯗꯣꯔꯛꯈꯤ ꯍꯥꯏꯅ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯗꯨꯒ ꯃꯌꯥꯝ, ꯍꯧꯖꯤꯛꯀꯤ ꯑꯣꯏꯅꯗꯤ ꯄꯥꯎꯁꯤ ꯃꯇꯥꯡ ꯑꯁꯤꯗ ꯂꯣꯏꯁꯤꯟꯖꯔꯒꯦ꯫ ꯑꯗꯨꯒ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ꯫ ꯑꯅꯧꯕ ꯏ-ꯄꯥꯎꯁꯤꯡ ꯂꯩꯕꯒ ꯑꯞꯗꯦꯠ ꯄꯤꯖꯔꯛꯀꯦ ꯍꯥꯏꯅ ꯆꯦꯅꯦꯜ ꯑꯁꯤꯒꯤ ꯃꯥꯏꯀꯩꯗꯒꯤ ꯊꯝꯖꯔꯤ꯫ And thank you.